ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝꯅ ꯄꯨꯗꯨꯅ ꯂꯥꯛꯆꯔꯤ ꯂꯪꯂꯥ ꯂꯪꯖꯤꯜ ꯅꯤꯄꯥꯜꯁꯨꯕ ꯇꯥꯡꯀꯛ꯫ ꯃꯌꯥꯝ ꯄꯨꯟꯅ ꯇꯥꯃꯤꯟꯅꯔꯁꯤ꯫ ꯄꯨꯟꯁꯤꯕ ꯅꯣꯛꯐꯦꯠ ꯇꯧꯔꯒ, "ꯌꯥꯔꯦ, ꯌꯥꯔꯦ, ꯉꯥꯡꯂꯣ꯫" ꯇꯥꯟꯖꯥꯗꯨꯗ ꯂꯥꯏꯖꯒꯤ ꯃꯕꯨꯛꯇꯣ ꯌꯥꯝ ꯃꯈꯣꯜ ꯍꯧꯅ ꯈꯣꯡꯂꯛꯏ꯫ ꯄꯨꯟꯁꯤꯕꯗꯣ ꯂꯥꯏꯖꯗ ꯈꯪꯌꯦꯡ ꯌꯦꯡꯂꯛꯏ꯫ ꯂꯥꯏꯖꯗꯤ ꯄꯥꯈꯠꯈꯤꯗꯅ, "ꯀꯩꯅꯣ? ꯌꯦꯡꯂꯛꯀꯅꯨ꯫ ꯋꯥꯈꯜꯒꯤ ꯇꯦꯝꯄꯔꯦꯆꯔꯗꯣ ꯋꯥꯡꯂꯛꯈꯤꯅꯤꯅꯦ꯫ ꯃꯤ ꯆꯥꯛ ꯆꯥꯔꯛꯇꯕꯒꯤ ꯄꯨꯛ ꯈꯣꯡꯂꯛꯄꯅꯦ꯫ ꯏꯁ, ꯑꯩꯕꯨ ꯏꯖꯠ ꯍꯔꯥꯝ ꯑꯣꯏꯕ ꯊꯕꯛ ꯇꯧꯕꯤꯗꯧꯅ꯫" ꯄꯨꯟꯁꯤꯕ ꯃꯣꯡ ꯍꯥꯗꯅ ꯈꯨꯝꯂꯛꯏ, "ꯅꯪ ꯆꯥꯛ ꯆꯥꯔꯛꯇꯕ꯭ꯔꯣ?" "ꯀꯅꯥꯅ ꯊꯣꯡꯕꯤꯔꯒ ꯆꯥꯗꯣꯏꯕ ꯑꯩꯗꯤ? ꯅꯥꯔꯤꯕ ꯑꯩꯕꯨ ꯆꯥꯛ ꯊꯣꯡꯒꯗ꯭ꯔꯣ?" "ꯅꯥꯕꯕꯨ ꯈꯔ ꯐꯔꯕꯣ ꯅꯪꯕꯣ?" "ꯐꯔꯦ ꯍꯧꯖꯤꯛꯇꯤ꯫ ꯏꯕꯨꯡꯉꯣꯗꯣ, ꯏꯍꯦ, ꯁꯣꯏꯕꯅꯦ꯫ ꯗꯗꯥꯗꯣ ꯌꯥꯝ ꯍꯩꯅꯦ꯫ ꯃꯥ ꯃꯤ ꯑꯣꯏꯔꯅꯤ ꯌꯥꯔꯦ꯫ ꯁꯦꯝꯕꯗ ꯊꯣꯛꯀꯗꯕ ꯑꯉꯥꯡꯅꯦꯕ꯫" ꯄꯨꯟꯁꯤꯕꯗꯣ ꯐꯥꯛ ꯐꯥꯛ ꯅꯣꯛꯏ꯫ "ꯁꯣꯅꯣ, ꯃꯤ ꯗꯣꯛꯇꯔ ꯑꯣꯏꯔꯗꯨꯕꯨ ꯃꯤ ꯑꯣꯏꯔꯅꯤ ꯀꯥꯏꯅꯒ꯫" "ꯑꯧ, ꯑꯗꯨ ꯑꯩꯁꯨ ꯍꯩ ꯍꯥꯏꯕꯤꯕꯩ ꯋꯥꯅꯤ ꯀꯩꯅꯣ꯫" "ꯍꯣꯏ, ꯍꯣꯏ, ꯅꯪ ꯉꯝꯖꯔꯣ꯫ ꯑꯗꯣ ꯑꯉꯥꯡ, ꯅꯪ ꯆꯥꯛ ꯂꯥꯝꯕ꯭ꯔꯣ?" "ꯂꯥꯝꯗꯗꯤ ꯀꯩꯅꯣ, ꯍꯧꯖꯤꯛꯁꯤꯕꯨ ꯄꯨꯡ ꯀꯌꯥ ꯇꯥꯔꯒꯦ? ꯒꯥꯔꯤ ꯁꯤꯔꯤꯗꯨ ꯌꯦꯡꯉꯨꯅꯦ, ꯂꯩꯇꯦꯡꯒꯤ ꯁꯤꯕ ꯅꯠꯇꯦ꯫" ꯄꯨꯟꯁꯤꯕꯁꯨ ꯒꯥꯔꯤꯗꯨ ꯌꯦꯡꯉꯤ꯫ "3 ꯇꯥꯔꯦꯅꯦ ꯁꯤꯗꯤ, ꯌꯥꯝ ꯊꯦꯡꯈ꯭ꯔꯦ꯫ ꯑꯉꯥꯡ, ꯑꯩꯈꯣꯏꯗ ꯑꯣꯏꯅ ꯆꯪꯂꯨꯁꯤꯔꯣ?" "ꯇꯜꯂꯤꯗ ꯗꯥꯝꯆꯥ, ꯌꯨꯝꯗ ꯑꯣꯏꯅ ꯊꯤꯟꯕꯤꯌꯣ, ꯏꯃꯥ ꯍꯣꯏꯁꯨ ꯑꯃꯠꯇ ꯂꯩꯍꯧꯗꯦ꯫" "ꯍꯣꯏ, ꯍꯣꯏ, ꯑꯗꯨꯗꯤ ꯀꯩꯅꯣꯝꯃ ꯆꯥꯈꯤꯁꯤꯔꯣ?" "ꯑꯗꯨꯁꯨ ꯇꯜꯂꯤ, ꯀꯣꯟꯅ ꯆꯥꯔꯁꯤ ꯗꯥꯝꯆꯥ, ꯌꯨꯝꯗ ꯍꯟꯕ ꯊꯦꯡꯈ꯭ꯔꯅꯤ꯫" ꯂꯥꯏꯖꯗꯣ ꯑꯆꯥꯄꯣꯠ ꯆꯥꯅꯤꯡꯗꯕꯗꯤ ꯅꯠꯇꯦ, ꯃꯥꯒꯤ ꯁꯦꯠꯂꯤꯕ ꯗ꯭ꯔꯦꯁꯇꯨ ꯒꯥꯔꯤꯗꯒꯤ ꯀꯨꯝꯅꯤꯡꯗ꯭ꯔꯦ, ꯑꯗꯨꯅꯅꯦ꯫ "ꯅꯣꯏ ꯏꯃꯥ ꯍꯣꯏ ꯀꯗꯥꯏ ꯆꯠꯈꯤꯕ?" "ꯑꯩꯈꯣꯏ ꯃꯥꯒꯤ ꯃꯕꯨꯡꯒꯤ ꯃꯆꯥꯅꯨꯄꯤ ꯑꯍꯟꯗꯣ ꯗꯣꯡ ꯗꯣꯡ ꯇꯧꯅꯤꯅꯅꯦ ꯉꯁꯤꯁꯦ ꯃꯪꯒꯣꯜ ꯀꯥꯔꯤ, ꯑꯗꯨꯒꯤ ꯏꯃꯥꯒ ꯄꯟꯊꯧꯒꯗꯣ ꯆꯠꯈꯤꯕ꯫" "ꯑꯣ꯫" ꯑꯅꯤꯗꯨ ꯉꯥꯏꯍꯥꯛꯇꯪꯗꯤ ꯋꯥ ꯉꯥꯡꯅꯗꯦ, ꯇꯨꯃꯤꯟ ꯇꯨꯃꯤꯟ ꯂꯩꯅꯩ꯫ ꯄꯨꯟꯁꯤꯕꯁꯨ ꯑꯆꯥꯄꯣꯠ ꯌꯣꯟꯕ ꯗꯨꯀꯥꯟ ꯑꯃꯒꯤ ꯃꯃꯥꯡꯗ ꯒꯥꯔꯤꯗꯨ ꯈꯥꯝꯂꯝꯂꯒ ꯄꯨꯟꯁꯤꯕꯗꯨ ꯀꯨꯝꯈ꯭ꯔꯦ꯫ ꯂꯥꯏꯖꯗꯤ ꯄꯨꯟꯁꯤꯕꯅ ꯀꯨꯝꯈꯤꯕꯗꯨꯗ ꯉꯛꯅ ꯌꯦꯡꯗꯨꯅ ꯂꯩꯍꯧꯔꯤ꯫ ꯄꯨꯟꯁꯤꯕꯁꯨ ꯗꯨꯀꯥꯟꯗꯨꯗꯒꯤ ꯑꯆꯥꯄꯣꯠ ꯈꯔ ꯂꯩꯔꯒ ꯄꯨꯔꯛꯇꯨꯅ ꯂꯥꯏꯖꯗ ꯄꯤ꯫ ꯂꯥꯏꯖ ꯑꯆꯥꯄꯣꯠꯇꯨ ꯃꯨꯟꯅ ꯌꯦꯡꯂꯒ ꯌꯥꯝ ꯍꯔꯥꯎꯅ, "ꯑꯌꯥ, ꯗꯥꯝꯆꯥ, ꯁꯤ ꯃꯌꯥꯝꯁꯦ ꯑꯩꯒꯤꯔꯣ?" ꯄꯨꯟꯁꯤꯕ ꯍꯣꯏ ꯍꯥꯏꯔꯒ ꯒꯥꯔꯤꯗ ꯀꯥꯈꯠꯂꯛꯏ꯫ ꯂꯥꯏꯖꯁꯨ ꯑꯆꯥꯄꯣꯠꯇꯨ ꯂꯧꯈꯠꯂꯒ ꯆꯥꯕ ꯍꯧꯏ꯫ ꯄꯨꯟꯁꯤꯕꯁꯨ ꯒꯥꯔꯤꯗꯨ ꯑꯃꯨꯛ ꯊꯧꯕ ꯍꯧꯏ꯫ ꯉꯥꯏꯍꯥꯛ ꯂꯩꯔꯕ ꯃꯇꯨꯡ ꯂꯥꯏꯖ ꯑꯆꯥꯄꯣꯠꯇꯨ ꯆꯥꯅ ꯆꯥꯅ ꯌꯥꯝ ꯈꯪꯅꯤꯡꯅ ꯍꯪꯖꯔꯛꯏ, "ꯗꯥꯝꯆꯥ, ꯅꯪ ꯀꯔꯤ ꯊꯕꯛ ꯇꯧꯔꯤꯅꯣ? ꯑꯩꯅ ꯍꯥꯏꯗꯤ ꯃꯍꯥꯖꯣꯟ ꯅꯠꯇꯕ꯫" ꯄꯨꯟꯁꯤꯕꯁꯨ ꯐꯠ ꯍꯦꯛꯇ ꯈꯨꯝꯖꯤꯜꯂꯛꯏ, "ꯃꯇꯝ ꯃꯇꯝꯒꯤ ꯊꯕꯛ ꯇꯧꯏ꯫" ꯂꯥꯏꯖ ꯃꯃꯤꯠꯀꯗꯨ ꯂꯥꯎꯊꯣꯛꯂꯒ, "ꯑꯁꯦꯡꯕ ꯁꯨꯝ ꯍꯥꯏꯗꯣꯛꯎꯅꯦ ꯗꯥꯝꯆꯥ, ꯑꯩ ꯏꯁꯥꯃꯛ ꯏꯌꯥꯝꯕ ꯄꯨꯂꯤꯁꯅꯤ ꯀꯥꯏꯅꯒ ꯑꯃꯨꯛ ꯍꯥꯏꯔꯛꯇꯣꯏꯔꯣ?" ꯄꯨꯟꯁꯤꯕꯗꯣ ꯂꯥꯏꯖꯒꯤ ꯋꯥꯗꯨ ꯇꯥꯕꯗ ꯈꯪꯅꯣꯛ ꯅꯣꯛꯂꯛꯏ꯫ "ꯅꯪꯒꯤ ꯅꯆꯤꯟꯁꯦ ꯑꯣꯟꯊꯣꯛꯅ ꯊꯤꯈ꯭ꯔꯦꯗꯀꯣ꯫" ꯂꯥꯏꯖ ꯍꯟꯕꯤꯕ ꯅꯠꯇꯦ, ꯉꯝꯅꯕ ꯍꯦꯛꯇ ꯈꯨꯝꯖꯤꯜꯂꯛꯏ꯫ "ꯊꯤꯗ꯭ꯔꯗꯤ, ꯅꯨꯃꯤꯠ ꯀꯌꯥꯅꯤꯅꯣ ꯑꯩꯅ ꯖꯤꯔꯣ ꯂꯤꯞꯁꯇꯤꯛ ꯂꯨꯄꯥ 20 ꯄꯤꯕꯗꯨ ꯁꯪꯂꯛꯇ꯭ꯔꯤꯁꯦ? ꯃꯁꯥꯒꯤ ꯒ꯭ꯔꯤꯟ ꯃꯆꯨ ꯑꯣꯏꯔꯒ ꯆꯤꯟꯕꯥꯟꯗ ꯁꯪꯕꯗ ꯉꯥꯡꯁꯪ ꯉꯥꯡꯕꯗꯣ, ꯅꯨꯃꯤꯠ ꯅꯤꯅꯤ ꯀꯣꯛꯇꯕꯤꯗꯣ ꯁꯪꯂꯛꯇ꯭ꯔꯤꯁꯦ ꯅꯨꯃꯤꯠ ꯀꯌꯥꯅꯤ ꯁꯨꯔꯕꯅꯣ ꯑꯝꯇ ꯌꯦꯡꯉꯨ꯫ ꯈꯟꯗꯅꯗꯤꯀꯣ꯫" "ꯏꯃꯥ ꯏꯕꯦꯝꯃ!" "ꯗꯥꯝꯆꯥ, ꯅꯪ ꯒꯥꯔꯤꯁꯦ ꯏꯁꯩꯒ ꯑꯝꯇ ꯌꯥꯎꯖꯗ꯭ꯔꯣ?" "ꯌꯥꯎꯋꯦ꯫ ꯅꯪ ꯏꯁꯩ ꯇꯥꯅꯤꯡꯕ꯭ꯔꯣ?" "ꯇꯥꯅꯤꯡꯗ꯭ꯔꯗꯤ ꯀꯩꯅꯣꯅꯦ, ꯃꯤ ꯂꯩꯁꯥꯕꯤꯅꯤꯅꯦ ꯑꯩꯁꯦ꯫" ꯄꯨꯟꯁꯤꯕꯁꯨ ꯏꯁꯩꯗꯨ ꯊꯥꯅꯕ ꯀꯟꯅ ꯍꯣꯠꯅꯔꯤ꯫ ꯂꯥꯏꯖꯁꯨ ꯃꯅꯥꯒꯗꯨ ꯊꯥꯡꯒꯠꯇꯅ ꯔꯦꯗꯤꯗ ꯂꯩꯈ꯭ꯔꯦ꯫ ꯄꯨꯟꯁꯤꯕꯁꯨ ꯊꯃꯣꯏꯗ ꯐꯥꯎꯔꯛꯂꯤꯕ ꯏꯍꯨꯜꯗꯨ ꯐꯣꯡꯗꯣꯛꯂꯒꯦ ꯃꯇꯥꯒꯨꯝ ꯕꯣꯅꯤꯌꯝꯒꯤ ꯏꯁꯩ ꯑꯃ ꯊꯥꯔꯛꯏ꯫ ꯏꯆꯝ ꯆꯝꯖꯕꯤ, ꯉꯥꯎ ꯉꯥꯎꯖꯕꯤ ꯅꯪꯁꯦ, ꯃꯉꯥꯎ ꯊꯤꯈ꯭ꯔꯦꯗ ꯅꯪꯁꯦ, ꯅꯨꯡꯁꯤꯈ꯭ꯔꯦꯗ꯫ ꯅꯇꯧꯗꯨꯅꯦ ꯅꯪꯒꯤ, ꯃꯤꯅꯣꯛꯇꯨꯅꯦ ꯅꯪꯒꯤ, ꯆꯝꯖꯈ꯭ꯔꯦꯗ ꯑꯣꯟꯊꯣꯛꯅ ꯅꯨꯡꯁꯤꯈ꯭ꯔꯦꯗ꯫ ꯅꯇꯧꯗꯨꯅꯦ ꯅꯪꯒꯤ, ꯃꯤꯅꯣꯛꯇꯨꯅꯦ ꯅꯪꯒꯤ, ꯆꯝꯖꯈ꯭ꯔꯦꯗ ꯑꯣꯟꯊꯣꯛꯅ ꯅꯨꯡꯁꯤꯈ꯭ꯔꯦꯗ꯫ ꯂꯥꯏꯖꯁꯨ ꯃꯣꯟꯗꯥ ꯑꯃꯗ ꯏꯁꯩꯗꯨ ꯇꯥꯔꯤ꯫ ꯏꯁꯩꯗꯨꯕꯨ ꯇꯥꯔꯒ ꯍꯥꯏꯐꯦꯠ ꯍꯥꯏꯐꯦꯠꯁꯨ ꯉꯪꯕ ꯍꯧꯔꯛꯏ꯫ "ꯏꯆꯝ ꯆꯝꯖꯕꯤ, ꯏꯉꯥꯎ ꯉꯥꯎꯖꯕꯤ ꯅꯪꯁꯦ, ꯃꯉꯥꯎ ꯊꯤꯈ꯭ꯔꯦꯗ ꯅꯪꯁꯦ, ꯅꯨꯡꯁꯤꯈ꯭ꯔꯦꯗ꯫" ꯑꯗꯨꯒ ꯄꯨꯟꯁꯤꯕꯗꯁꯨ ꯑꯆꯥꯄꯣꯠꯇꯨ ꯑꯃꯨꯛ ꯑꯃꯨꯛ ꯏꯜꯂꯛꯏ꯫ ꯄꯨꯟꯁꯤꯕꯁꯨ ꯅꯣꯛꯃꯤ ꯅꯣꯛꯃꯤ ꯆꯥꯔꯤ꯫ ꯑꯗꯨꯕꯨ ꯉꯥꯏꯍꯥꯛ ꯂꯩꯔꯒ ꯂꯥꯏꯖꯗꯨ ꯇꯨꯃꯤꯟꯅ ꯂꯩꯈ꯭ꯔꯦ꯫ ꯄꯨꯟꯁꯤꯕ ꯒꯥꯔꯤ ꯊꯧꯅ ꯊꯧꯅ ꯂꯥꯏꯖꯗ ꯐꯠ ꯌꯦꯡꯂꯨꯕꯅꯤ꯫ ꯑꯗꯨꯕꯨ ꯄꯨꯟꯁꯤꯕ ꯒꯥꯔꯤꯗꯨ ꯈꯪꯈꯥꯝ ꯈꯥꯝꯃꯤ꯫ ꯑꯗꯨꯒ ꯃꯆꯤꯟꯗꯨ ꯏꯀꯥ ꯀꯥꯊꯣꯛꯂꯒ ꯃꯇꯤꯟꯒ ꯑꯣꯔꯣ ꯑꯣꯔꯣ ꯇꯥꯔꯒ ꯇꯨꯝꯗꯨꯅ ꯂꯩꯔꯤꯕ ꯂꯥꯏꯖꯒꯤ ꯃꯇꯧꯕꯨ ꯌꯦꯡꯗꯨꯅ ꯅꯣꯛꯃꯤ ꯅꯣꯛꯃꯤ ꯇꯧꯗꯨꯅ ꯉꯥꯏꯍꯥꯛ ꯌꯦꯡꯉꯤ꯫ "ꯀꯩꯅꯣ ꯑꯩꯅ ꯇꯧꯔꯤꯁꯤꯕꯣ? ꯂꯥꯏꯖꯒꯤ ꯃꯇꯧꯗꯕꯨ ꯌꯦꯡꯖꯔꯒ ꯑꯩꯅ ꯑꯁꯨꯛ ꯌꯥꯝꯅ ꯅꯨꯡꯉꯥꯏꯔꯤꯕ, ꯑꯩꯒꯤ ꯊꯃꯣꯏꯁꯤꯗ ꯀꯩꯅꯣꯝꯃ ꯐꯥꯎꯔꯤꯕ, ꯃꯥꯒꯤ ꯁꯛꯇꯝꯕꯨ ꯇꯠꯇꯅ ꯎꯅꯤꯡꯂꯤꯕ ꯑꯁꯤꯕꯨ ꯅꯨꯡꯁꯤꯕ ꯍꯥꯏꯕꯗꯨ ꯑꯣꯏꯔꯕ ꯖꯥꯠꯂꯥ? ꯑꯗꯨꯕꯨ ꯄꯤꯛꯂꯤꯕ ꯑꯉꯥꯡꯁꯤꯗ ꯑꯩꯅ ꯈꯜꯂꯤꯕ ꯋꯥꯈꯜꯁꯦ ꯂꯥꯟꯒꯅꯤꯗ꯫ ꯄꯨꯟꯁꯤꯕ, ꯀꯟꯇ꯭ꯔꯣꯜ ꯇꯧ꯫ ꯂꯥꯏꯖꯁꯦ ꯑꯉꯥꯡ ꯌꯥꯝ ꯑꯣꯏꯔꯤ꯫" ꯄꯨꯟꯁꯤꯕ ꯂꯥꯏꯖꯒꯤ ꯃꯅꯥꯛꯇ ꯆꯪꯁꯤꯜꯂꯒ ꯄꯨꯟꯁꯤꯕꯒꯤ ꯐꯨꯔꯤꯠꯀꯤ ꯀꯨꯝꯗꯥꯡꯒꯤ ꯁꯔꯨꯛꯇꯨꯅ ꯂꯥꯏꯖꯒꯤ ꯆꯤꯝꯕꯥꯟꯗꯒꯤ ꯇꯥꯔꯛꯏꯕ ꯆꯤꯟꯗꯨꯕꯨ ꯇꯞꯅ ꯇꯩꯊꯣꯛꯄꯤ꯫ ꯑꯗꯨꯒ ꯂꯥꯏꯖꯕꯨ ꯐꯖꯅ ꯐꯝꯍꯜꯂꯒ ꯄꯨꯟꯁꯤꯕꯁꯨ ꯒꯥꯔꯤꯗꯨ ꯊꯧꯗꯨꯅ ꯂꯥꯛꯏ꯫ ꯂꯥꯏꯖꯍꯣꯏꯒꯤ ꯊꯣꯡꯒꯥꯜ ꯌꯧꯔꯦ꯫ ꯑꯗꯨꯕꯨ ꯂꯥꯏꯖꯗꯤ ꯃꯤꯠ ꯁꯤꯡꯕꯤꯕ ꯅꯠꯇꯦ, ꯐꯖꯅ ꯁꯦꯠꯊꯔꯤ꯫ ꯄꯨꯟꯁꯤꯕ ꯇꯞꯅ ꯂꯥꯏꯖꯒꯤ ꯃꯁꯥꯗꯨꯕꯨ ꯅꯣꯝꯂꯒ ꯍꯧꯗꯣꯔꯛꯏ꯫ "ꯑꯉꯥꯡ, ꯑꯉꯥꯡ, ꯑꯉꯥꯡ ꯃꯆꯥ, ꯇꯥꯕ꯭ꯔꯣ ꯃꯤ ꯅꯪꯕꯣ? ꯑꯉꯥꯡ, ꯑꯉꯥꯡ ꯃꯆꯥ꯫" ꯂꯥꯏꯖꯁꯨ ꯃꯤꯠ ꯁꯤꯡꯂꯛꯏ꯫ ꯃꯃꯤꯠꯇꯨ ꯇꯞꯅ ꯄꯥꯡꯊꯣꯔꯛꯄꯅꯤ, ꯑꯗꯨꯕꯨ ꯃꯣꯏꯒꯤ ꯊꯣꯡꯒꯥꯟ ꯌꯧꯔꯝꯕꯗꯨꯗ ꯄꯨꯡꯉꯛ ꯉꯛꯈꯤꯗꯨꯅ ꯈꯪꯍꯧ ꯍꯧꯒꯠꯂꯛꯏ꯫ "ꯀꯩꯅꯣ ꯑꯉꯥꯡ, ꯑꯗꯨꯃꯥꯏꯅ ꯍꯧꯒꯠꯂꯤꯗꯨꯕꯣ? ꯍꯌꯦꯡꯈꯩ ꯑꯗꯨꯃꯥꯏꯅ ꯍꯧꯒꯠꯄ ꯐꯠꯇꯦꯀꯣ꯫ ꯄꯥꯈꯠꯀꯅꯨ, ꯌꯨꯝ ꯌꯧꯔꯦꯕ꯫" "ꯏꯁ, ꯗꯥꯝꯆꯥ, ꯅꯪꯒꯤ ꯒꯥꯔꯤꯁꯤꯗꯤ ꯑꯩꯗꯤ ꯀꯤꯕꯨ ꯀꯤꯖꯩꯅꯦ꯫ ꯌꯥꯝ ꯊꯨꯅ ꯌꯧꯏꯅꯦ꯫" ꯂꯥꯏꯖ ꯑꯁꯤ ꯍꯥꯏꯔꯒ ꯀꯨꯝꯊꯒꯦ ꯇꯧꯏ꯫ "ꯉꯥꯏꯈꯣ ꯑꯉꯥꯡ꯫" ꯂꯥꯏꯖꯁꯨ ꯆꯞ ꯂꯦꯞꯄꯤ꯫ ꯄꯨꯟꯁꯤꯕ ꯒꯥꯔꯤꯗꯒꯤ ꯀꯨꯝꯊꯔꯛꯑꯒ ꯂꯥꯏꯖꯒꯤ ꯃꯅꯥꯛꯇ ꯂꯥꯛꯑꯒ ꯂꯥꯏꯖꯕꯨ ꯄꯝꯒꯦ ꯇꯧꯔꯛꯏ꯫ ꯂꯥꯏꯖꯁꯨ ꯈꯪꯂꯥꯎ ꯂꯥꯎꯔꯛꯏ꯫ "ꯌꯥꯔꯦꯍꯦ, ꯄꯝꯗ꯭ꯔꯁꯨ꯫ ꯃꯤ ꯅꯥꯕ ꯐꯔꯁꯤꯕꯨ ꯑꯉꯥꯡ ꯃꯆꯥꯒꯤ ꯇꯥꯏꯞꯇ ꯀꯣꯏꯊꯥꯡ ꯀꯣꯏꯊꯥꯡ ꯊꯥꯡꯂꯒ ꯂꯩꯒꯗ꯭ꯔꯣ ꯑꯩꯕꯣ?" ꯄꯨꯟꯁꯤꯕ ꯈꯪꯍꯟ ꯍꯟꯗꯣꯛꯏ꯫ ꯂꯥꯏꯖꯁꯨ ꯑꯆꯥꯄꯣꯠ ꯈꯥꯎꯗꯨ ꯄꯥꯏꯔꯒ ꯀꯨꯝꯊꯔꯛꯏ꯫ ꯑꯗꯨꯒ ꯒꯥꯔꯤꯒꯤ ꯊꯣꯡꯗꯨ ꯒꯝ ꯊꯤꯡꯖꯤꯜꯂꯝꯃꯒ ꯄꯨꯟꯁꯤꯕꯗ ꯌꯦꯡꯂꯒ ꯍꯥꯏꯔꯛꯏ, "ꯗꯥꯝꯆꯥ, ꯄꯝꯗ꯭ꯔꯁꯨ ꯈꯨꯠꯁꯤꯐꯥꯎꯗꯤ ꯁꯝꯕꯤꯌꯨꯗꯅ, ꯈꯤꯇꯪꯗꯤ ꯅꯥꯔꯦ, ꯄꯨꯔꯥ ꯐꯕꯗꯤ ꯅꯠꯇ꯭ꯔꯦ ꯍꯥꯏꯖꯔꯤꯕ꯫" "ꯌꯥꯔꯦ, ꯆꯪꯂꯣ, ꯑꯩ ꯌꯨꯝ ꯍꯜꯂꯒꯦ꯫" "ꯌꯨꯝꯗ ꯍꯜꯂꯒꯦ ꯍꯥꯏꯔꯣ?" "ꯍꯣꯏꯅꯦ꯫" "ꯌꯥꯔꯣꯏꯗ꯭ꯔꯣ? ꯑꯩꯈꯣꯏ ꯌꯨꯝ ꯆꯪꯂꯨꯈꯤꯁꯦ꯫ ꯑꯩ ꯏꯊꯟꯇ ꯀꯗꯥꯏ ꯆꯠꯂꯨꯕꯅꯣ ꯍꯪꯂꯛꯀꯅꯤꯌꯦ꯫ ꯑꯩ ꯈꯨꯝꯐꯝ ꯈꯪꯉꯣꯏꯅꯦ꯫" "ꯑꯁ, ꯅꯪꯒꯤ ꯃꯔꯩꯁꯤꯗꯤꯕ, ꯃꯥꯡ ꯊꯥꯔꯣ꯫ ꯁꯣꯅꯣ ꯍꯥꯏꯁꯤꯅꯦ꯫ ꯑꯩ ꯊꯦꯡꯂꯕꯅꯤ, ꯆꯠꯂꯣ꯫" ꯂꯥꯏꯖꯁꯨ ꯆꯠꯄ ꯍꯧꯏ꯫ "ꯑꯗꯨꯅꯤꯗꯅ, ꯍꯣꯔꯦꯟ ꯑꯩꯈꯣꯏ ꯏꯃꯥꯅ ꯂꯥꯟ ꯇꯧꯔꯛꯑꯁꯨ ꯑꯩꯗꯤ ꯅꯪꯅ ꯐꯥꯔꯒ ꯄꯨꯕꯅꯤꯅ ꯍꯦꯛꯇ ꯍꯥꯏꯗꯣꯏꯅꯦ꯫" ꯑꯁꯨꯝꯅ ꯑꯅꯤꯗꯨ ꯇꯨꯡꯒ ꯃꯥꯡꯒ ꯆꯪꯂꯛꯏ꯫ ꯊꯕꯥꯁꯨ ꯃꯣꯏꯅ ꯍꯜꯂꯛꯄꯗ ꯂꯥꯏꯖ ꯂꯩꯔꯝꯗꯕꯗꯨꯗ ꯃꯥꯡꯒꯣꯜꯗ ꯐꯝꯗꯨꯅ ꯂꯥꯏꯖꯕꯨ ꯀꯧ ꯀꯧꯗꯨꯅ ꯀꯞꯂꯒ ꯂꯩꯔꯝꯃꯤ꯫ ꯂꯥꯏꯖ ꯃꯃꯥꯅ ꯀꯞꯄꯗꯨ ꯎꯕꯗ ꯃꯥꯒꯤ ꯍꯧꯅꯕꯤ ꯄꯨꯟꯁꯤꯕꯗ ꯍꯟꯅ ꯌꯦꯡꯂꯝꯗ ꯀꯟꯅ ꯆꯦꯟꯁꯤꯜꯂꯛꯏ꯫ ꯊꯕꯥꯁꯨ ꯂꯥꯏꯖ ꯎꯕꯗ ꯀꯞꯂꯝꯕꯗꯨ ꯆꯞ ꯂꯦꯞꯄꯤ꯫ ꯂꯥꯏꯖꯁꯨ ꯆꯞ ꯂꯦꯞꯄꯤ꯫ ꯊꯕꯥꯗꯨ ꯁꯥꯎꯅ ꯃꯥꯡꯒꯣꯜꯗꯒꯤ ꯀꯨꯝꯊꯔꯒ ꯍꯥꯏꯔꯛꯏ, "ꯅꯥꯔꯒ ꯂꯩꯍꯧꯕ ꯅꯪꯅ ꯌꯨꯝꯗ ꯂꯩꯔꯝꯗ꯭ꯔꯤꯁꯤꯕꯨ ꯀꯗꯥꯏ ꯆꯠꯂꯨꯒꯦ? ꯍꯥ? ꯀꯗꯥꯏ ꯆꯠꯂꯨꯏ?" ꯂꯥꯏꯖ ꯄꯤꯔꯤ ꯄꯤꯔꯤꯒ ꯇꯧꯔꯒ, "ꯏꯃꯥ, ꯑꯩꯅ ꯅꯠꯇꯦ, ꯗꯥꯝꯆꯥꯅꯅꯦ ꯄꯝꯃꯒ ꯄꯨꯔꯤꯅꯤꯅꯦ꯫" "ꯗꯥꯝꯆꯥ ꯍꯥꯏꯗꯤ ꯀꯅꯥꯅꯣ ꯍꯥ?" "ꯄꯥꯈꯪ ꯑꯃ ꯂꯩ, ꯏꯃꯥꯅ ꯈꯪꯂꯣꯏ꯫" "ꯀꯌꯥꯝ ꯀꯨꯏꯅ ꯂꯩꯃꯤꯟꯅꯔꯨꯔꯦ ꯏꯆꯥꯗꯤ, ꯍꯥ?" "ꯉꯁꯥꯏ ꯄꯨꯡ 11 ꯑꯗꯨꯋꯥꯏꯗꯒꯤꯅꯦ꯫" "ꯑꯥꯏꯃꯥ, ꯀꯩꯅꯣꯅꯦ ꯃꯁꯤꯕꯣ? ꯑꯩꯗꯤ ꯃꯥꯡꯖꯔꯦꯗꯀꯣ꯫ ꯏꯆꯥꯅꯨꯄꯤ ꯑꯃꯠꯇ ꯄꯣꯛꯄꯁꯤꯗꯤ ꯂꯦꯝꯅ ꯍꯦꯛ ꯃꯥꯡꯉꯤꯗ꯫" ꯊꯕꯥꯗꯨ ꯃꯀꯣꯛꯇ ꯃꯈꯨꯠꯇꯨ ꯍꯥꯞꯂꯒ ꯃꯈꯥꯗ ꯉꯦꯛ ꯐꯝꯊꯔꯒ ꯑꯣ ꯈꯣꯡꯅ ꯀꯞꯈꯠꯂꯛꯏ꯫ ꯇꯟꯖꯥꯗꯨꯗ ꯄꯨꯟꯁꯤꯕꯁꯨ ꯁꯨꯃꯥꯡ ꯌꯧꯁꯤꯜꯂꯛꯏ꯫ ꯑꯗꯨꯒ ꯀꯞꯂꯤꯕ ꯊꯕꯥꯗ ꯉꯛꯅ ꯌꯦꯡꯂꯒ ꯂꯩꯈ꯭ꯔꯦ꯫ ꯊꯕꯥꯁꯨ ꯄꯨꯟꯁꯤꯕ ꯎꯕꯗꯨꯗ ꯀꯞꯂꯝꯕꯗꯒꯤ ꯐꯨꯛ ꯍꯧꯒꯠꯂꯒ ꯂꯥꯏꯖꯗ ꯑꯣꯟꯁꯤꯜꯂꯒ, "ꯅꯪꯒ ꯂꯩꯃꯤꯟꯅꯔꯨꯕ ꯅꯨꯄꯥꯗꯣ ꯑꯁꯤ ꯅꯨꯄꯥꯁꯤꯔꯥ?" "ꯃꯥꯅꯦ꯫ ꯏꯃꯥ, ꯃꯥꯅ ꯑꯩꯕꯨ ꯊꯥꯡ..." "ꯇꯥꯅꯤꯡꯗꯦ, ꯃꯈꯥ ꯇꯥꯔꯅꯨ ꯌꯥꯔꯦ꯫ ꯑꯗꯨꯛ ꯌꯥꯝꯅ ꯄꯪꯕ ꯅꯪꯗ ꯍꯥꯠꯂꯒꯦꯍꯦ!" ꯑꯁꯤ ꯍꯥꯏꯔꯒ ꯊꯕꯥ ꯃꯈꯨꯠꯇꯨ ꯍꯥꯏꯒꯠꯂꯛꯄꯅꯤ꯫ ꯂꯥꯏꯗꯤ ꯈꯪꯆꯦꯟ ꯆꯦꯜꯂꯒ ꯄꯨꯟꯁꯤꯕꯒꯤ ꯃꯇꯨꯡꯗ ꯂꯦꯞꯄꯤ꯫ ꯑꯗꯨꯒ ꯆꯦꯞꯊꯔꯒ ꯃꯃꯥꯗ ꯌꯦꯡꯂꯛꯏ꯫ ꯄꯨꯟꯁꯤꯕꯗꯤ ꯇꯧꯔꯤꯕ ꯃꯑꯣꯡꯗꯨꯗ ꯃꯪꯒ ꯆꯞ ꯃꯥꯟꯅꯈ꯭ꯔꯦ꯫ ꯊꯕꯥ ꯑꯁꯥꯎꯕ ꯑꯃꯒ ꯂꯣꯏꯅꯅ ꯄꯨꯟꯁꯤꯕꯗ ꯌꯦꯡꯂꯒ, "ꯅꯨꯄꯤꯁꯤ ꯄꯨꯔꯒꯅꯦ, ꯌꯥꯝ ꯊꯨꯅ ꯆꯠꯈ꯭ꯔꯣ, ꯆꯠꯂꯣ ꯅꯪ!" ꯊꯕꯥꯒꯤ ꯋꯥꯗꯨ ꯇꯥꯕꯗ ꯄꯨꯟꯁꯤꯕꯗꯤ ꯉꯛꯅ ꯌꯦꯡꯗꯨꯅ ꯂꯩ꯫ ꯂꯥꯏꯖꯗꯤ ꯄꯨꯟꯁꯤꯕꯒꯤ ꯃꯃꯥꯡꯗ ꯏꯀꯥꯏꯕꯅ ꯂꯣꯏꯔꯦ꯫ ꯂꯥꯏꯖ ꯄꯨꯟꯁꯤꯕꯒꯤ ꯃꯇꯨꯡꯗꯒꯤ ꯊꯣꯔꯛꯑꯒ ꯃꯃꯥꯒꯤ ꯃꯅꯥꯛꯇ ꯆꯪꯂꯛꯏ꯫ ꯂꯥꯏꯖ ꯌꯥꯝ ꯀꯤꯅ, "ꯏꯃꯥ, ꯅꯪꯕꯨ ꯉꯥꯎꯔꯕꯣ?" "ꯀꯩꯅꯣ? ꯉꯥꯎꯔꯕ꯭ꯔꯥ ꯍꯥꯏꯗꯤ ꯀꯩꯅꯣꯕ? ꯌꯥꯝ ꯊꯨꯅꯅꯦ, ꯅꯨꯄꯥꯁꯤꯒꯤ ꯃꯇꯨꯡ ꯏꯟꯅꯈ꯭ꯔꯣ ꯆꯠꯂꯣ ꯅꯪ꯫ ꯅꯪ ꯅꯨꯄꯥꯁꯤꯒ ꯂꯩꯃꯤꯟꯅꯔꯨꯔꯦ ꯍꯥꯏꯗꯥꯏꯅꯦ, ꯍꯥ? ꯅꯄꯨꯟꯁꯤꯗꯨ ꯃꯥꯡꯅꯤꯡꯗ꯭ꯔꯗꯤꯅꯦ, ꯍꯧꯖꯤꯛꯃꯛ ꯅꯨꯄꯥꯁꯤꯒꯤ ꯃꯇꯨꯡ ꯏꯟꯅꯈ꯭ꯔꯣ ꯅꯪ꯫" ꯂꯥꯏꯖꯗꯤ ꯍꯦꯟꯅ ꯍꯦꯟꯅ ꯏꯀꯥꯏꯕ ꯍꯥꯏꯕꯗꯨ ꯑꯣꯏꯔꯦ꯫ ꯃꯃꯥꯏꯒꯗꯣ ꯉꯥꯡꯁꯪ ꯉꯥꯡꯁꯤꯜꯂꯛꯏ꯫ ꯃꯃꯤꯠ ꯃꯅꯥꯒꯗꯣ ꯀꯣꯔꯣ ꯀꯣꯔꯣ ꯑꯣꯠꯂꯗꯨꯅ ꯃꯈꯨꯠꯇꯨꯅ ꯍꯨꯃꯥꯏꯒꯁꯨ ꯍꯨꯝꯖꯔꯤ꯫ ꯄꯨꯟꯁꯤꯕꯗꯤ ꯁꯥꯎꯅꯤꯡꯕꯗꯤ ꯂꯥꯏꯔꯗꯅ ꯃꯃꯥ ꯃꯆꯥꯗꯣ ꯆꯞ ꯃꯥꯟꯅꯔꯒ ꯂꯩꯔꯝꯕꯗꯨꯗ ꯅꯣꯛꯄꯨ ꯅꯣꯛꯅꯤꯡꯂꯛꯏ꯫ ꯂꯥꯏꯖ ꯊꯕꯥꯒꯤ ꯈꯨꯗꯥꯡꯗꯣ ꯄꯥꯏꯔꯒ ꯆꯤꯡꯁꯤꯜꯂꯒ ꯃꯥꯡꯒꯣꯜꯗꯨꯗ ꯒ꯭ꯌꯥꯟ ꯇꯥꯅ ꯐꯝꯍꯜꯂꯒ ꯃꯃꯥꯗ ꯋꯥꯔꯤ ꯄꯨꯝꯕ ꯂꯤꯔꯝꯃꯤ꯫ ꯊꯕꯥꯁꯨ ꯄꯨꯟꯁꯤꯕꯒꯤ ꯃꯃꯥꯡꯗ ꯏꯀꯥꯏ ꯅꯨꯡꯁꯤ ꯌꯥꯅꯔꯦ꯫ ꯏꯀꯥꯏ ꯈꯥꯡꯗꯒꯤ ꯇꯧꯐꯝ ꯈꯪꯗ ꯄꯨꯟꯁꯤꯕꯕꯨ ꯀꯧꯁꯤꯜꯂꯛꯏ꯫ "ꯏꯕꯨꯡꯉꯣ, ꯃꯥꯡꯒꯣꯜꯁꯤꯗ ꯆꯪꯂꯛꯑꯣꯁꯦ꯫ ꯉꯥꯏꯍꯥꯛꯇ ꯐꯝꯈꯤꯁꯦ ꯂꯥꯛꯑꯣ꯫ ꯂꯥꯟꯅ ꯈꯟꯒꯅꯨꯀꯣ, ꯏꯆꯥꯅꯨꯄꯤ ꯑꯉꯥꯎꯕꯤꯁꯤꯅꯅꯦ ꯀꯥꯔꯟ ꯍꯦꯛ ꯉꯥꯡꯗꯅ ꯑꯩꯁꯨꯅꯦ ꯋꯥꯈꯜ ꯑꯃ ꯍꯦꯛ ꯈꯜꯂꯨꯔꯦꯗꯣ꯫" "ꯀꯩꯁꯨ ꯈꯟꯗꯦꯗ ꯏꯃꯥ, ꯑꯩ ꯊꯦꯡꯉꯦ꯫ ꯌꯨꯝꯗꯁꯨ ꯃꯤ ꯑꯃꯠꯇ ꯂꯩꯍꯧꯗꯦ꯫ ꯍꯌꯦꯡ ꯑꯃꯨꯛ ꯂꯥꯛꯑꯒꯦ꯫" "ꯍꯣꯏ, ꯍꯣꯏ, ꯐꯔꯦ, ꯐꯔꯦ, ꯆꯠꯂꯣ, ꯆꯠꯂꯣ ꯑꯗꯨꯗꯤ꯫" ꯄꯨꯟꯁꯤꯕꯁꯨ ꯅꯣꯛꯐꯦꯠ ꯇꯧꯔꯝꯂꯒ ꯂꯥꯏꯖꯗ ꯌꯥꯝ ꯅꯨꯡꯁꯤꯕ ꯃꯤꯠꯌꯦꯡ ꯑꯃ ꯌꯦꯡꯂꯝꯂꯒ ꯆꯠꯈ꯭ꯔꯦ꯫ ꯂꯥꯏꯖꯗꯤ ꯍꯧꯖꯤꯛꯇꯗ ꯃꯁꯥꯗꯣ ꯅꯣꯔꯃꯦꯜ ꯑꯣꯏꯔꯛꯏ꯫ ꯂꯥꯏꯖꯗꯨ ꯃꯃꯥꯗ ꯆꯩꯔꯛꯏ꯫ "ꯏꯃꯥ, ꯅꯪꯁꯤꯗꯤ ꯑꯣꯟꯊꯣꯛꯄꯅꯤꯗꯀꯣ꯫ ꯋꯥꯁꯤ ꯐꯖꯅ ꯈꯪꯗ꯭ꯔꯤꯉꯩꯗ ꯑꯩꯕꯨ ꯃꯤꯒꯤ ꯃꯃꯥꯡꯗ ꯏꯖꯠ ꯄꯝꯆꯔ ꯑꯣꯏꯍꯟꯕ꯫ ꯅꯪ ꯑꯐꯕ ꯃꯃꯥ ꯅꯠꯇꯦ ꯍꯥꯏꯁꯤꯅꯦ ꯑꯩꯅ꯫ ꯅꯪꯗꯤ ꯐꯖꯅ ꯍꯥꯏꯕꯗꯣ ꯌꯥꯗꯕ꯭ꯔꯥ ꯍꯥ? ꯄꯝꯂꯒ ꯄꯨꯕꯅꯤꯗ ꯍꯥꯏꯔꯒ ꯂꯩ꯫ ꯀꯅꯥꯅ ꯑꯩꯗꯤ ꯃꯤꯍꯨꯟꯒꯗꯣ ꯑꯥ ꯌꯧꯔꯨꯔꯦꯗꯅ꯫ ꯃꯤ ꯗꯥꯝꯆꯥꯗꯣ ꯏꯀꯥꯏꯔꯝꯂꯅꯤꯕ꯫ ꯏꯀꯥꯏꯔꯝꯃꯣꯏꯗ, ꯃꯥꯁꯨ ꯂꯣꯏꯅ ꯇꯥꯔꯤꯗꯨꯗꯤ꯫ ꯅꯨꯃꯤꯠꯇꯨꯃ ꯍꯧꯈ꯭ꯔꯦ꯫ ꯃꯊꯪꯒꯤ ꯅꯨꯃꯤꯠꯅꯤ꯫ ꯄꯨꯟꯁꯤꯕ ꯉꯁꯤꯗꯤ ꯂꯥꯏꯖ ꯍꯣꯏꯔꯣꯝꯗ ꯆꯠꯇ꯭ꯔꯦ, ꯊꯣꯏꯕꯤ ꯍꯣꯏꯔꯣꯝꯗ ꯑꯣꯏꯅ ꯂꯥꯛꯏ꯫ ꯄꯨꯟꯁꯤꯕ ꯊꯣꯏꯕꯤ ꯈꯣꯏꯒꯤ ꯊꯣꯡꯒꯥꯜ ꯃꯄꯥꯗꯨꯗ ꯒꯥꯔꯤ ꯈꯥꯝꯂꯒ ꯒꯥꯔꯤ ꯃꯅꯨꯡꯗ ꯑꯗꯨꯝ ꯐꯝꯗꯨꯅ ꯂꯩ꯫ ꯊꯣꯏꯕꯤ ꯊꯣꯔꯛꯄ ꯑꯗꯨꯃꯛ ꯉꯥꯏꯖꯔꯤ꯫ ꯐꯅ ꯀꯨꯏꯅ ꯉꯥꯏꯔꯦ, ꯊꯣꯏꯕꯤꯁꯨ ꯊꯣꯔꯛꯇ꯭ꯔꯦ꯫ ꯄꯨꯟꯁꯤꯕ ꯋꯥꯔꯛꯂꯕ ꯃꯥꯜꯂꯤ꯫ ꯒꯥꯔꯤꯒꯤ ꯁꯤꯠꯇꯨꯗ ꯃꯀꯣꯛꯇꯨ ꯉꯥꯊꯗꯨꯅ ꯑꯃꯨꯛ ꯐꯝꯃꯤ꯫ ꯈꯪꯍꯧꯗꯅ ꯂꯥꯏꯖꯒꯤ ꯃꯁꯛꯇꯨ ꯃꯥꯒꯤ ꯃꯤꯠꯃꯥꯡꯗꯨꯗ ꯎꯔꯛꯏ꯫ ꯑꯗꯨꯒ ꯃꯆꯤꯟꯗꯨꯗꯁꯨ ꯇꯞꯅ ꯁꯣꯜꯂꯛꯏ꯫ ꯁꯣꯅꯣꯁꯤꯗꯤ꯫ ꯁꯝꯐꯥꯕꯤ, ꯀꯩꯅꯣ ꯑꯩꯅ ꯃꯥꯒꯤ ꯃꯇꯧꯗꯕꯨ ꯌꯦꯡꯖꯔꯒ ꯅꯨꯡꯉꯥꯏꯖꯔꯤꯕ? ꯃꯥꯒꯤ ꯃꯊꯣꯡ ꯆꯥꯗꯕ ꯃꯇꯧꯗꯨꯕꯨ ꯌꯥꯝ ꯌꯦꯡꯅꯤꯡꯂꯨꯔꯤꯁꯤ ꯀꯔꯤꯒꯤꯅꯣ? ꯃꯥꯒꯤ ꯃꯁꯛꯇꯨ ꯎꯕꯗꯇ ꯏꯁꯥꯗ ꯏꯌꯥꯡ ꯌꯥꯡꯕꯒꯨꯝ ꯇꯧꯔꯤꯁꯦ ꯀꯔꯤꯒꯤ ꯑꯣꯏꯕꯖꯥꯠꯅꯣ? ꯑꯩꯅ ꯑꯁꯨꯛ ꯀꯨꯏꯅ ꯊꯣꯏꯕꯤ ꯂꯨꯝꯂꯛꯏꯁꯦ ꯅꯣꯡꯃꯇ ꯑꯁꯤꯒꯨꯝꯕ ꯏꯍꯨꯜꯁꯦ ꯊꯃꯣꯏꯗ ꯐꯥꯎꯈꯤꯕ ꯂꯩꯇ꯭ꯔꯤ꯫ ꯑꯁꯤꯕꯨ ꯑꯁꯦꯡꯕ ꯅꯨꯡꯁꯤꯕ ꯀꯥꯏꯗꯣ ꯑꯣꯏꯔꯖꯥꯠꯂꯣ? ꯈꯪꯗꯦꯗ ꯇꯧꯔꯤꯁꯦ, ꯑꯉꯥꯡꯄꯤ ꯀꯅꯥꯎꯗꯨꯅ ꯃꯔꯣꯜ ꯑꯃ ꯁꯣꯅꯣ ꯆꯨꯕꯅꯦ꯫ ꯑꯁ, ꯊꯣꯏꯕꯤꯒ ꯉꯥꯏꯔꯔꯣꯏꯗ꯫ ꯀꯔꯤꯒꯤꯅꯣ ꯂꯥꯏꯖ ꯅꯪꯅ ꯑꯁꯨꯛ ꯌꯥꯝꯅ ꯑꯩꯕꯨ ꯂꯥꯡꯇꯛꯅꯍꯜꯂꯤꯁꯤꯕꯣ? ꯀꯥꯟꯅꯗꯦ, ꯑꯩ ꯑꯃꯨꯛ ꯍꯟꯅꯅꯦ ꯊꯣꯏꯕꯤꯒ ꯂꯨꯝꯕ ꯆꯠꯆꯔꯔꯣꯏ꯫ ꯉꯁꯤꯗꯒꯤ ꯕꯥꯏ ꯕꯥꯏ ꯊꯣꯏꯕꯤ꯫ ꯑꯁꯤ ꯍꯥꯏꯔꯒ ꯄꯨꯟꯁꯤꯕꯗꯨ ꯋꯥꯈꯜꯅ ꯄꯨꯕ ꯃꯥꯏꯀꯩꯗ ꯒꯥꯔꯤꯗꯨ ꯊꯧꯔꯒ ꯃꯌꯨꯝꯗ ꯍꯟꯈ꯭ꯔꯦ꯫ ꯃꯊꯪꯒꯤ ꯑꯌꯨꯛꯅꯤ꯫ ꯄꯨꯟꯁꯤꯕ ꯃꯃꯥꯒ ꯐꯣꯟꯗ ꯋꯥꯔꯤ ꯁꯥꯟꯅꯔꯤ꯫ ꯁꯅꯥ, ꯉꯁꯤꯒꯤ ꯀꯔꯤ ꯀꯔꯤ ꯆꯥꯔꯕ ꯅꯪꯕꯣ? ꯁꯪꯒꯣꯝ ꯊꯛꯑꯦ, ꯏꯃꯥ꯫ ꯊꯕꯛ ꯆꯠꯄꯗꯨꯗꯤ ꯆꯥꯛ ꯑꯗꯨ ꯈꯔ ꯆꯥꯔꯒ ꯆꯠꯂꯨꯀꯣ꯫ ꯎꯝ, ꯆꯠꯂꯦ, ꯏꯃꯥ꯫ ꯏꯃꯥꯁꯨ ꯍꯪꯆꯤꯠ ꯂꯥꯛꯑꯅꯤꯗ꯫ ꯑꯗꯨꯗꯤ ꯏꯃꯥ ꯊꯝꯂꯒꯦꯀꯣ꯫ ꯍꯣꯏ, ꯏꯃꯥ꯫ ꯑꯗꯣ ꯎꯁꯣꯞꯇꯤ ꯐꯖꯅ ꯑꯗꯨꯝ ꯀꯠꯈ꯭ꯔꯕꯣ? ꯎꯝ, ꯀꯠꯈ꯭ꯔꯦ, ꯀꯠꯈ꯭ꯔꯦ꯫ ꯑꯁꯨꯝꯅ ꯉꯥꯏꯍꯥꯛ ꯋꯥꯔꯤ ꯁꯥꯟꯅꯔꯒ ꯐꯣꯟꯗꯨ ꯊꯝꯅꯈ꯭ꯔꯦ꯫ ꯄꯨꯟꯁꯤꯕꯁꯨ ꯆꯥꯛꯈꯨꯝꯗ ꯆꯪꯂꯛꯏ꯫ ꯊꯣꯡꯖꯤꯟ ꯃꯌꯥꯗꯨꯗ ꯆꯞ ꯂꯦꯞꯄꯤ꯫ ꯄꯨꯟꯁꯤꯕ ꯃꯃꯥꯕꯨ ꯅꯤꯡꯁꯤꯡꯂꯛꯏ꯫ ꯃꯄꯤ ꯏꯔꯥ ꯆꯦꯜꯂꯗꯨꯅ ꯃꯆꯤꯟꯗ ꯇꯞꯅ ꯁꯣꯟꯖꯔꯤ꯫ "ꯏꯃꯥ, ꯅꯪ ꯂꯩꯇ꯭ꯔꯕꯗ ꯌꯨꯝꯁꯦ ꯏꯆꯤꯛ ꯆꯤꯛꯏ꯫ ꯑꯩꯁꯨ ꯂꯩꯅꯤꯡꯗꯤꯌꯦ ꯏꯃꯥ꯫ ꯃꯄꯥ ꯑꯃꯒꯤ ꯊꯧꯗꯥꯡ ꯌꯥꯎꯗ꯭ꯔꯕꯁꯨ ꯅꯆꯥꯕꯨ ꯑꯋꯥꯠꯄ ꯑꯝꯇ ꯂꯩꯍꯟꯗꯅ ꯌꯣꯛꯄꯤꯔꯛꯄ ꯅꯪꯕꯨ ꯑꯩꯒꯤ ꯏꯃꯥ ꯑꯣꯏꯅ ꯐꯪꯖꯕꯁꯦ ꯑꯩꯁꯦ ꯂꯥꯏꯕꯛ ꯌꯥꯝꯅ ꯐꯩꯀꯣ ꯏꯃꯥ꯫ ꯏꯃꯥ, ꯅꯪ ꯂꯥꯛꯑꯣ꯫ ꯅꯆꯥ ꯏꯃꯥꯕꯨ ꯎꯗꯕꯗ ꯂꯩꯕ ꯉꯝꯗꯤꯌꯦ꯫ ꯏꯃꯥ, ꯅꯪ ꯂꯥꯛꯑꯣ꯫" ꯄꯨꯟꯁꯤꯕ ꯅꯨꯄꯥ ꯑꯣꯏꯖꯔꯁꯨ ꯑꯉꯥꯡ ꯃꯆꯥꯗꯧꯅ ꯍꯤꯛ ꯍꯤꯛ ꯀꯞꯆꯔꯤ꯫ ꯉꯥꯏꯍꯥꯛ ꯀꯞꯂꯕ ꯃꯇꯨꯡ ꯕꯥꯠꯔꯨꯝꯗ ꯆꯪꯂꯒ ꯏꯔꯨꯖꯊꯣꯛꯎꯔꯦ꯫ ꯑꯗꯨꯒ ꯐꯤꯔꯣꯜ ꯁꯠ ꯁꯠ ꯂꯣꯏꯁꯤꯜꯂꯒ ꯗ꯭ꯔꯦꯁꯤꯡ ꯇꯦꯕꯜ ꯃꯃꯥꯡꯗꯨꯗ ꯂꯦꯞꯄꯒ ꯃꯤꯡꯁꯦꯜꯗꯨꯕꯨ ꯌꯦꯡꯂꯒ ꯁꯝꯖꯦꯠ ꯀꯟꯅ ꯍꯥꯠꯂꯤ꯫ ꯂꯥꯏꯖꯅ ꯍꯨꯏ ꯑꯣꯟꯕ ꯇꯥꯔꯦ ꯍꯥꯏꯗꯨꯅ ꯃꯈꯨꯠ ꯍꯥꯏꯔꯒ ꯆꯦꯜꯂꯛꯈꯤꯕꯗꯨ ꯈꯪꯅꯤꯡ ꯅꯤꯡꯁꯤꯡꯂꯛꯏ꯫ ꯄꯨꯟꯁꯤꯕ ꯈꯪꯅꯣꯛ ꯅꯣꯛꯊꯣꯔꯛꯏ꯫ ꯄꯨꯟꯁꯤꯕꯁꯨ ꯃꯊꯟꯇ ꯑꯣꯏꯕꯗꯨꯗ ꯇꯟꯗꯅ ꯆꯥꯛ ꯆꯥꯗꯕꯤꯗ ꯒꯥꯔꯤꯗꯨ ꯊꯧꯔꯒ ꯅꯣꯛꯐꯦꯠ ꯅꯣꯛꯐꯦꯠ ꯇꯧꯗꯨꯅ ꯂꯥꯏꯖꯍꯣꯏꯒꯤ ꯈꯨꯜꯗꯨꯗ ꯂꯥꯛꯏ꯫ ꯉꯁꯤꯗꯤ ꯂꯥꯏꯖꯒꯤ ꯑꯦꯛꯖꯥꯝ ꯂꯣꯏꯕ ꯅꯨꯃꯤꯠꯅꯤ꯫ ꯂꯥꯏꯖ ꯍꯔꯥꯎ ꯍꯔꯥꯎ ꯌꯨꯝꯗ ꯍꯜꯂꯛꯏ꯫ ꯊꯣꯡꯒꯥꯜꯗꯒꯤ ꯆꯣꯡ ꯆꯣꯡꯗꯨꯅ ꯆꯪꯂꯛꯏ꯫ ꯀꯔꯤ ꯈꯜꯂꯛꯄꯅꯣ ꯈꯪꯗꯦ, ꯆꯞ ꯂꯦꯞꯄꯤ꯫ ꯑꯗꯨꯒ ꯅꯣꯛꯃꯤ ꯅꯣꯛꯃꯤ ꯏꯪꯈꯣꯜꯂꯣꯝꯗ ꯑꯦꯟꯁꯥꯡ ꯅꯥꯄꯤ ꯊꯥꯔꯤꯗꯨꯗ ꯌꯦꯡꯉꯤ꯫ ꯂꯥꯏꯖ ꯅꯣꯛꯂꯝꯕ ꯃꯤꯅꯣꯛꯇꯨ ꯈꯪꯍꯟ ꯍꯟꯖꯤꯟꯈ꯭ꯔꯦ꯫ ꯍꯥꯊꯨ ꯍꯥꯊꯨ ꯏꯃꯨꯡꯗ ꯆꯦꯟꯁꯤꯜꯂꯒ ꯑꯦꯗꯃꯤꯠ ꯀꯥꯔꯗꯀ ꯄꯦꯟꯒꯗꯨ ꯊꯝꯃꯨꯔꯦ꯫ ꯁ꯭ꯀꯨꯜꯒꯤ ꯐꯤꯔꯣꯜꯗꯨ ꯐꯥꯎꯕ ꯍꯣꯡꯗꯕ ꯃꯈꯩ ꯏꯪꯈꯣꯜꯂꯣꯝꯗ ꯀꯟꯅ ꯆꯦꯟꯁꯤꯜꯂꯛꯏ꯫ ꯑꯗꯨꯒ ꯐꯗꯤꯒꯣꯝ ꯍꯨꯜꯂꯤꯕ ꯆꯨꯔꯤꯗꯨꯗ ꯃꯨꯟꯅ ꯌꯦꯡꯉꯤ꯫ ꯐꯗꯤꯒꯣꯝꯗꯨ ꯃꯅꯥ ꯑꯍꯨꯝ ꯃꯔꯤ ꯄꯥꯟꯕ ꯍꯧꯔꯕꯅꯤ꯫ ꯑꯗꯨꯕꯨ ꯏꯁꯤꯡ ꯆꯥꯏꯕꯤꯗꯕꯒꯤ ꯃꯅꯥꯗꯨ ꯀꯪꯁꯤꯟꯗꯨꯅ ꯂꯩꯔꯝꯕꯗꯨ ꯎꯕꯗ ꯂꯥꯏꯖꯒꯤ ꯊꯃꯣꯏꯗꯤ ꯃꯆꯦꯠ ꯃꯆꯦꯠ ꯇꯥꯅ ꯀꯥꯏꯕ ꯍꯥꯏꯕꯗꯨ ꯑꯣꯏꯔꯦ꯫ ꯂꯥꯏꯖ ꯃꯄꯤ ꯏꯔꯥ ꯆꯦꯟꯗꯨꯅ ꯃꯃꯤꯠꯇꯨ ꯄꯨꯈ꯭ꯔꯤꯗ ꯑꯃꯨꯛ ꯌꯦꯡꯉꯤ꯫ ꯄꯨꯈ꯭ꯔꯤꯗꯨꯁꯨ ꯏꯁꯤꯡ ꯌꯥꯎꯗ꯭ꯔꯦ, ꯄꯨꯡꯀꯪ ꯀꯪꯂꯒ ꯂꯩꯔꯝꯃꯤ꯫ ꯎꯄꯥꯏ ꯂꯩꯇꯦ, ꯂꯥꯏꯖ ꯃꯉꯥꯎ ꯊꯤꯕꯤ ꯃꯤꯠꯂꯨ ꯑꯅꯤꯗꯒꯤ ꯄꯤꯔꯥꯡ ꯁꯤꯟꯊꯔꯛꯏ꯫ ꯑꯗꯨꯒ ꯅꯣꯡꯊꯛꯇ ꯑꯃꯨꯛ ꯌꯦꯡꯈꯠꯂꯛꯏ꯫ ꯁꯥꯔꯕ ꯅꯨꯡꯁꯥꯒꯤ ꯃꯩꯁꯥꯂꯛꯇꯨꯗ ꯃꯔꯥꯜ ꯂꯩꯖꯗꯕ ꯅꯨꯃꯤꯠ ꯃꯥꯕꯨ ꯆꯩꯕ ꯍꯧꯔꯛꯏ꯫ "ꯍꯦ ꯒꯣꯗ, ꯀꯔꯤꯅ ꯅꯤꯡꯊꯨꯡꯗꯕꯒꯤꯅꯣ? ꯅꯨꯃꯤꯠ ꯍꯥꯏꯕꯤ, ꯁꯥꯔꯒꯅ ꯌꯥꯛꯅ ꯁꯥꯕꯤ, ꯍꯤꯡꯆꯥꯕꯤ ꯀꯣꯆꯥꯕꯤ꯫ ꯃꯁꯛꯄꯨꯗꯤ ꯐꯖꯩ, ꯑꯗꯨꯕꯨ ꯑꯎ ꯑꯎꯕ ꯄꯥꯝꯕꯤꯁꯤꯗꯤ꯫ ꯑꯩꯒꯤ ꯑꯁꯥ ꯑꯃꯒ ꯂꯣꯏꯅꯅ ꯊꯥꯖꯔꯤꯕ ꯐꯗꯤꯒꯣꯝꯁꯤꯗ ꯃꯤꯠꯌꯦꯡ ꯆꯪꯕꯤꯔꯝꯂꯤꯁꯤꯕꯣ ꯀꯔꯤ ꯅꯨꯡꯉꯥꯏꯇꯕ ꯂꯩꯕꯒꯤꯅꯣꯕ? ꯑꯩꯗꯤ ꯑꯁꯤ ꯌꯣꯜꯂꯒ ꯃꯤ 11ꯒꯤ ꯃꯤꯡ ꯆꯟꯒꯦꯅ ꯄꯩꯁꯥ ꯇꯨꯡꯁꯤꯟꯖꯒꯦ ꯈꯟꯖꯕꯅꯦ꯫ ꯄꯨꯡꯃꯥꯡ ꯍꯦꯛ ꯃꯥꯡꯂꯒ ꯂꯩꯔꯝꯃꯦꯕ ꯇꯧꯔꯤꯁꯦ꯫" ꯑꯁꯤ ꯍꯥꯏꯔꯒ ꯂꯥꯏꯖ ꯃꯈꯨꯠꯀꯗꯣ ꯂꯣꯟꯅꯔꯒ ꯑꯃꯨꯛꯀꯁꯨ ꯍꯥꯏꯔꯛꯏ, "ꯍꯦ ꯒꯣꯗ, ꯅꯪꯅ ꯑꯩꯒꯤ ꯐꯗꯤꯒꯣꯝꯕꯨ ꯅꯩꯍꯠꯄꯤꯕ ꯅꯨꯃꯤꯠ ꯃꯥꯕꯨ ꯅꯣꯡ ꯀꯧꯕ ꯂꯥꯏꯔꯦꯝꯕꯤ ꯅꯪꯅ ꯑꯃꯨꯛꯇꯗꯤ ꯄꯅꯤꯁꯃꯦꯟ ꯄꯤꯕꯤꯌꯨꯕ꯫ ꯑꯩꯒꯤ ꯄꯨꯟꯁꯤꯁꯦ ꯑꯃꯨꯛꯇꯗꯤ ꯀꯟꯕꯤꯌꯨꯕ꯫" ꯑꯁꯤ ꯍꯥꯏꯔꯒ ꯂꯥꯏꯖ ꯃꯈꯣꯡꯒꯗꯣ ꯁꯥꯡꯅ ꯇꯤꯡꯊꯣꯛꯑꯒ ꯐꯗꯤꯒꯣꯝ ꯆꯨꯔꯤꯗꯨꯗ ꯈꯨꯔꯨꯝꯗꯨꯅ ꯍꯤꯛ ꯍꯤꯛ ꯀꯞꯄꯤ꯫ ꯂꯥꯏꯖꯒꯤ ꯃꯇꯧꯗꯕꯨ ꯌꯦꯡꯖꯔꯒ ꯅꯣꯛꯐꯦꯠꯇ ꯇꯧꯔꯒ ꯂꯩꯔꯝꯕ ꯄꯨꯟꯁꯤꯕꯗꯨ ꯉꯁꯤꯗꯤ ꯄꯨꯛꯂꯤ ꯄꯥꯏꯈꯩ ꯊꯣꯡꯒꯥꯜꯗꯨꯗ ꯅꯣꯛꯇꯨꯅ ꯂꯩꯔꯤ꯫ ꯄꯨꯟꯁꯤꯕ ꯉꯥꯏꯍꯥꯛ ꯅꯣꯛꯂꯒ ꯆꯞ ꯑꯃꯨꯛ ꯂꯦꯞꯄꯤ꯫ ꯂꯥꯏꯖꯅ ꯉꯁꯥꯏꯗꯒꯤ ꯍꯥꯏꯔꯤꯕ ꯃꯌꯥꯝꯗꯨ ꯄꯨꯟꯁꯤꯕꯁꯨ ꯂꯣꯏꯅ ꯇꯥꯍꯧꯕꯅ ꯂꯥꯏꯖꯒꯤ ꯈꯟꯕꯗ ꯌꯥꯝ ꯅꯨꯡꯉꯥꯏꯔꯛꯇ꯭ꯔꯦ꯫ ꯄꯨꯟꯁꯤꯕ ꯂꯥꯏꯖꯒꯤ ꯃꯅꯥꯛꯇ ꯆꯪꯂꯛꯏ꯫ ꯄꯨꯟꯁꯤꯕ ꯂꯥꯏꯖꯒꯤ ꯇꯨꯡ ꯑꯣꯏꯔꯞꯅ ꯂꯦꯞꯄꯒ, "ꯑꯉꯥꯡ꯫" ꯂꯥꯏꯖꯁꯨ ꯈꯣꯟꯖꯦꯜꯗꯨ ꯇꯥꯕꯗ ꯃꯀꯣꯛꯇꯨ ꯐꯠ ꯍꯥꯏꯒꯠꯂꯛꯏ꯫ ꯃꯃꯥꯏꯗꯨ ꯇꯨꯡꯗ ꯂꯩꯊꯣꯔꯛꯏ꯫ ꯄꯨꯟꯁꯤꯕꯅ ꯅꯣꯛꯐꯦꯠ ꯇꯧꯔꯒ ꯌꯦꯡꯂꯒ ꯂꯩꯔꯝꯕꯗꯨ ꯎꯕꯗ ꯂꯥꯏꯖꯗꯣ ꯐꯨꯛ ꯍꯧꯒꯠꯂꯒ ꯌꯨꯝꯂꯣꯝꯗ ꯀꯟꯅ ꯆꯦꯟꯁꯤꯟꯈ꯭ꯔꯦ꯫ ꯂꯥꯏꯖ ꯃꯁꯥꯗꯣ ꯄꯥꯈꯠꯈꯤꯗꯅ ꯉꯥꯎꯔꯤ ꯉꯥꯎꯔꯤ ꯌꯨꯝꯗꯁꯨ ꯆꯪꯗꯦ꯫ ꯌꯨꯝꯒꯤ ꯅꯥꯀꯜꯂꯣꯝꯗ ꯑꯣꯏꯅ ꯆꯦꯟꯁꯤꯟꯈꯤ꯫ ꯄꯨꯟꯁꯤꯕ ꯂꯥꯏꯖꯗ ꯌꯦꯡꯂꯒ ꯃꯆꯤꯟꯗ ꯁꯣꯟꯊꯥꯡꯅꯅ ꯁꯣꯜꯂꯛꯏ, "ꯃꯥꯏꯊꯛꯄꯤ ꯆꯤꯡꯒꯣꯡꯂꯩ, ꯑꯩꯒꯤ ꯊꯃꯣꯏꯕꯨ ꯍꯨꯕ ꯉꯝꯕꯤ, ꯁꯣꯅꯣ ꯆꯨꯕꯤ, ꯁꯝꯐꯥꯕꯤ ꯇꯣꯔꯣ ꯑꯣꯏꯖꯔꯕꯁꯨ ꯑꯩꯒꯤ ꯊꯃꯣꯏꯁꯤꯅ ꯅꯪꯁꯦ ꯅꯨꯡꯁꯤꯌꯦ, ꯅꯨꯡꯁꯤꯌꯦ, ꯌꯥꯝꯅ, ꯌꯥꯝ, ꯌꯥꯝꯅ ꯅꯨꯡꯁꯤ꯫ ꯊꯃꯣꯏꯁꯤꯅ ꯅꯨꯡꯁꯤ ꯍꯥꯏꯔꯤꯌꯦ, ꯑꯃꯨꯛꯇꯗꯤ ꯈꯪꯕꯤꯌꯨꯕ꯫ ꯅꯨꯡꯁꯤꯕꯤ, ꯅꯪꯒꯤ ꯑꯋꯥꯕꯒꯤ ꯃꯥꯏꯊꯣꯡꯗꯨ ꯑꯩꯅ ꯌꯦꯡꯕ ꯉꯝꯂꯣꯏꯌꯦ꯫ ꯅꯪꯒꯤꯗꯃꯛ ꯅꯪꯒꯤ ꯗꯥꯝꯆꯥ ꯂꯩꯔꯤꯌꯦ꯫ ꯅꯪ ꯋꯥꯒꯅꯨ꯫ ꯑꯉꯥꯡ, ꯅꯪ ꯋꯥꯕ ꯌꯥꯔꯣꯏꯌꯦ꯫" ꯇꯟꯖꯥꯗꯨꯗ ꯊꯕꯥꯁꯨ ꯊꯣꯡꯒꯥꯜꯂꯣꯝꯗ ꯆꯪꯂꯛꯏ꯫ ꯄꯨꯟꯁꯤꯕꯅ ꯅꯣꯛꯐꯦꯠ ꯇꯧꯅ ꯌꯨꯝꯂꯣꯝꯗꯨꯗ ꯌꯦꯡꯂꯒ ꯂꯦꯞꯄꯒ ꯂꯩꯔꯝꯕꯗꯨ ꯎꯕꯗ ꯊꯕꯥꯁꯨ ꯉꯛꯅ, "ꯏꯕꯨꯡꯉꯣ, ꯀꯩꯗꯧꯔꯒꯦꯅꯦ ꯑꯗꯨꯗ ꯂꯦꯞꯄꯒ ꯂꯩꯔꯤꯗꯨꯕꯣ?" ꯄꯨꯟꯁꯤꯕ ꯈꯪꯄ꯭ꯔꯦꯛ ꯈꯪꯉꯤ꯫ ꯃꯃꯥꯏꯗꯨ ꯐꯠ ꯂꯩꯊꯣꯔꯛꯑꯒ, "ꯏꯃꯥ, ꯑꯉꯥꯡꯁꯦ ꯑꯩ ꯂꯥꯛꯄꯁꯤꯗ ꯏꯀꯥꯏꯗꯅ ꯆꯦꯟꯁꯤꯟꯈ꯭ꯔꯦ꯫" "ꯑꯉꯥꯎꯕꯤꯁꯤꯗꯤ, ꯂꯥꯛꯑꯣ, ꯂꯥꯛꯑꯣ, ꯆꯪꯂꯛꯑꯣ꯫ ꯃꯥꯡꯒꯣꯜꯗ ꯑꯣꯏꯅꯅꯦ ꯐꯝꯃꯨꯔꯁꯤ ꯂꯥꯛꯑꯣ꯫" ꯑꯁꯤ ꯍꯥꯏꯔꯒ ꯊꯕꯥꯅ ꯃꯥꯡ ꯊꯥꯔꯒ ꯄꯨꯟꯁꯤꯕꯅ ꯇꯨꯡ ꯊꯪꯂꯒ ꯆꯪꯂꯛꯏ꯫ ꯂꯥꯏꯖꯗꯨ ꯁꯣꯔ ꯊꯕꯦꯠ ꯊꯕꯦꯠꯀ ꯍꯣꯟꯗꯨꯅ ꯐꯛꯂꯥꯡꯗꯨꯗ ꯅꯞꯂꯒ ꯆꯦꯞꯊꯔꯒ ꯄꯨꯟꯁꯤꯕꯅ ꯆꯪꯂꯛꯂꯤꯕꯗꯨ ꯌꯦꯡꯂꯤ꯫ ꯑꯗꯨꯒ ꯃꯃꯥꯏꯗꯣ ꯑꯃꯨꯛ ꯂꯩꯊꯣꯔꯛꯂꯒ ꯐꯛꯂꯥꯡꯗꯨꯗ ꯉꯥꯔꯒ ꯃꯆꯤꯟꯗꯨꯗꯁꯨ ꯁꯣꯟꯖꯔꯤ꯫ "ꯑꯣꯏꯃꯥ, ꯏꯀꯥꯏꯕꯅ ꯂꯣꯏꯔꯦꯗ ꯑꯩꯗꯤ꯫ ꯑꯁꯤꯒꯤ ꯃꯤꯁꯤꯅ ꯃꯤꯅ ꯊꯃꯣꯏ ꯀꯟꯅ ꯁꯣꯛꯂꯤꯉꯩꯁꯤꯗ ꯂꯥꯛꯑꯒ ꯑꯩꯕꯨ ꯏꯀꯥꯏ ꯐꯤꯔꯨꯞ ꯈꯨꯝꯍꯟꯕ꯫ ꯅꯪꯅꯦ, ꯅꯪꯗꯗꯤꯅꯦꯀꯣ, ꯅꯪ ꯅꯨꯄꯤ ꯑꯉꯥꯎꯕꯤ ꯁꯣꯅꯣ ꯆꯨꯕꯤ ꯑꯃꯅꯦ ꯐꯪꯕ ꯑꯣꯏꯌꯨꯀꯣ꯫ ꯑꯩꯗꯤꯅꯦ ꯏꯀꯥꯏꯕꯅ ꯁꯤꯔꯦ ꯍꯥꯏꯁꯤꯅꯦ꯫ ꯑꯁ, ꯏꯀꯥꯏꯈ꯭ꯔꯦꯗꯀꯣ꯫" ꯂꯥꯏꯖ ꯃꯔꯥꯏꯕꯛꯇ ꯃꯊꯟꯇ ꯊꯥꯖꯤꯟꯖꯩ꯫ ꯑꯗꯨꯒ ꯑꯃꯨꯛ ꯃꯈꯥ ꯇꯥꯔꯛꯏ꯫ "ꯂꯥꯏꯖ, ꯅꯪ 11 ꯀꯥꯕ ꯇꯣꯛꯄ ꯇꯥꯔꯕꯀꯣ? ꯅꯪꯒꯤ 11ꯗꯤ ꯅꯨꯃꯤꯠ ꯍꯥꯏꯕꯤ ꯁꯛꯍꯦꯟꯕꯤꯁꯤꯅꯅꯦ ꯄꯣꯁꯄꯣꯟ ꯇꯧꯕꯤꯈ꯭ꯔꯦ꯫ ꯎꯄꯥꯏ ꯂꯩꯇꯦ꯫ ꯅꯪ ꯀꯩꯗ ꯇꯥꯏ? ꯂꯥꯗ ꯇꯥꯏ ꯑꯗꯨ ꯇꯥꯔꯦ꯫ ꯍꯌꯦꯡꯗꯒꯤ ꯊꯔꯣꯏ ꯈꯨꯟꯕ ꯆꯠꯅꯕ ꯁ꯭ꯇꯥꯔꯠ ꯇꯧꯕ ꯌꯥꯔꯅꯤ꯫" ꯑꯁꯤ ꯍꯥꯏꯔꯒ ꯂꯥꯏꯖꯗꯨ ꯃꯀꯣꯛꯇꯣ ꯑꯃꯨꯛ ꯆꯦꯞꯊꯔꯒ ꯃꯥꯡꯒꯣꯜꯗ ꯊꯕꯥꯒ ꯄꯨꯟꯁꯤꯕꯒ ꯐꯝꯂꯤꯕꯗꯨꯗ ꯌꯦꯡꯂꯛꯏ꯫ ꯊꯕꯥꯅ ꯃꯣꯔꯥ ꯑꯃ ꯊꯥꯔꯒ ꯄꯨꯟꯁꯤꯕꯕꯨ ꯐꯝꯍꯜꯂꯤ꯫ "ꯏꯕꯨꯡꯉꯣꯕꯨ ꯀꯔꯤ ꯂꯝꯗꯒꯤꯅꯣ? ꯀꯔꯤ ꯊꯕꯛꯀꯤ ꯑꯩꯈꯣꯏ ꯈꯨꯟꯁꯤꯗ ꯂꯥꯛꯄꯤꯕꯅꯣ?" "ꯏꯃꯥ, ꯑꯩ ꯊꯥꯡꯃꯩꯕꯟꯗꯒꯤꯅꯤ꯫ ꯏꯃꯥꯍꯣꯏꯒꯤꯁꯤꯒꯤ ꯅꯥꯀꯟꯒꯤ ꯊꯣꯡꯁꯦ ꯁꯥꯕꯒꯤ ꯊꯤꯀꯥꯗꯨ ꯑꯩꯅ ꯑꯣꯛꯆꯕꯅꯤ꯫ ꯑꯗꯨꯒꯤ ꯂꯥꯛꯄꯅꯤ, ꯏꯃꯥ꯫" "ꯑꯣ, ꯏꯕꯨꯡꯉꯣꯒꯤ ꯃꯤꯡꯗꯤ ꯀꯔꯤ ꯀꯧꯕ?" "ꯄꯨꯟꯁꯤꯕ ꯀꯧꯏ, ꯏꯃꯥ꯫" ꯑꯁꯣꯝꯗ ꯂꯥꯏꯖ ꯇꯞꯅ ꯁꯣꯟꯖꯩ꯫ "ꯋꯥꯎ, ꯃꯤꯡ ꯐꯥꯎꯗꯤ ꯚꯦꯔꯤ ꯅꯥꯏꯁ ꯇꯥꯏꯍꯦ꯫" "ꯈꯪꯗ꯭ꯔꯦꯗ ꯏꯕꯨꯡꯉꯣ, ꯅꯆꯜꯁꯦ ꯃꯉꯥꯎ ꯌꯥꯝ ꯊꯤꯕꯅꯦ꯫ ꯅꯨꯄꯥꯒ ꯆꯞ ꯍꯦꯛ ꯃꯥꯟꯅꯕꯅꯦ꯫" ꯊꯕꯥꯒꯤ ꯋꯥꯗꯨ ꯇꯥꯕꯗ ꯂꯥꯏꯖꯗꯤ ꯁꯣꯝꯗ ꯍꯤꯡ ꯀꯥꯕꯗ ꯂꯣꯏꯔꯦ꯫ "ꯀꯔꯤ? ꯑꯩꯕꯨ ꯅꯨꯄꯥ ꯃꯥꯜꯂꯦꯕ? ꯈꯪꯅꯤꯕ, ꯍꯌꯦꯡꯗꯒꯤꯅꯦ ꯕꯕꯥꯒꯤ ꯈꯣꯡꯒ꯭ꯔꯥꯎꯗꯣ ꯑꯣꯏꯅ ꯁꯦꯠꯀꯦ, ꯐꯅꯦꯛꯀ ꯁꯦꯠꯂꯣꯏ꯫ ꯍꯦꯔꯥ, ꯑꯩꯕꯨ ꯃꯤ ꯃꯃꯥꯡꯗ ꯌꯣꯟꯕ꯫" ꯄꯨꯟꯁꯤꯕ ꯅꯣꯛꯐꯦꯠ ꯇꯧꯔꯤ, ꯋꯥꯗꯤ ꯑꯃꯠꯇ ꯈꯨꯝꯂꯛꯇꯦ꯫ ꯊꯕꯥꯁꯨ ꯃꯈꯥ ꯇꯥꯔꯛꯏ꯫ "ꯅꯆꯜꯁꯦ ꯃꯔꯥꯏꯕꯛꯇꯤ ꯌꯥꯝ ꯊꯤꯔꯕꯅꯤ꯫ ꯃꯃꯥꯟꯅꯕꯤ ꯃꯈꯩꯗꯤ ꯏꯝꯐꯥꯜꯗ ꯂꯣꯏꯅꯅꯦ ꯂꯥꯏꯔꯤꯛ ꯇꯝꯂꯤꯕꯅꯤ꯫ ꯑꯩꯈꯣꯏꯗꯤ ꯉꯝꯗꯕꯅꯤꯅ ꯈꯨꯜꯒꯤ ꯍꯥꯏ ꯁ꯭ꯀꯨꯜꯁꯤꯗ ꯇꯝꯍꯜꯂꯤ꯫ ꯁ꯭ꯀꯨꯜꯅꯦꯅ ꯃꯃꯤꯡꯒꯤ ꯁ꯭ꯀꯨꯜꯅꯤꯗ꯫ 10 ꯊꯥꯔꯤꯗꯨ ꯁꯥꯇ꯭ꯔ ꯁꯥꯇ꯭ꯔꯤ ꯃꯣꯏ ꯇꯔꯨꯛ ꯈꯛꯇꯅꯤ꯫ ꯁꯥꯇ꯭ꯔ ꯌꯥꯝꯅ ꯂꯩꯇꯦ꯫ ꯄꯨꯟꯁꯤꯕ ꯊꯃꯣꯏꯗ ꯑꯃꯨꯛꯇ ꯐꯥꯎꯈꯤꯗ꯭ꯔꯤꯕ ꯅꯨꯡꯉꯥꯏꯇꯕ ꯑꯃ ꯐꯥꯎꯔꯛꯄꯒꯨꯝ ꯇꯧꯏ꯫ ꯄꯨꯟꯁꯤꯕ ꯈꯣꯟꯖꯦꯜ ꯇꯞꯅ, "ꯏꯃꯥ, 11ꯒ 12ꯀꯗꯤ ꯏꯝꯐꯥꯜ ꯂꯣꯝꯗ ꯇꯝꯗꯣꯏꯔꯥ?" ꯁꯣꯝꯗ ꯂꯥꯏꯖꯗꯨ ꯃꯊꯟꯇ ꯃꯨꯔꯨꯝ ꯃꯨꯔꯨꯝ ꯁꯣꯜꯂꯤ꯫ "ꯀꯗꯥꯏꯗꯒꯤ ꯏꯝꯐꯥꯜꯅꯣ? ꯑꯦꯛꯖꯥꯝ ꯐꯥꯎꯕ ꯍꯥꯏꯗꯣꯛꯇ꯭ꯔꯤ꯫ ꯐꯗꯤꯒꯣꯝꯁꯨ ꯂꯣꯏꯅ ꯀꯪꯈ꯭ꯔꯦ, ꯇꯣꯛꯄ꯭ꯔꯥ ꯈꯪꯗ꯭ꯔꯤꯀꯥꯟꯁꯤꯗ꯫" ꯊꯕꯥ ꯄꯨꯟꯁꯤꯕꯗ ꯅꯨꯡꯉꯥꯏꯇꯅ ꯌꯦꯡꯂꯛꯏ꯫ "ꯏꯕꯨꯡꯉꯣ, ꯇꯝꯕ ꯉꯝꯒꯅꯤ ꯊꯥꯖꯗ꯭ꯔꯦꯗ꯫ ꯅꯥꯔꯒ ꯂꯩꯔꯕ ꯏꯆꯥꯕꯨ ꯂꯥꯌꯦꯡꯕꯤꯕ ꯉꯝꯗꯗꯅ ꯏꯕꯨꯡꯉꯣꯅ ꯂꯥꯌꯦꯡꯕꯤꯔꯤꯁꯤꯅꯤ꯫ ꯏꯕꯨꯡꯉꯣꯒꯤ ꯂꯃꯟ ꯇꯣꯠꯁꯤꯜꯂꯕꯅꯤ ꯇꯧꯔꯤꯁꯦ꯫" "ꯏꯃꯥ, ꯑꯗꯨꯃꯥꯏꯅ ꯍꯥꯏꯕꯤꯒꯅꯨ꯫ ꯃꯤꯑꯣꯏꯕ ꯑꯩꯈꯣꯏꯗꯤ ꯑꯉꯝ ꯑꯉꯝꯕ ꯃꯇꯦꯡ ꯄꯥꯡꯅꯒꯗꯕꯅꯤ꯫ ꯑꯩꯈꯣꯏ ꯃꯌꯥꯝ ꯂꯩꯔꯤꯁꯤꯗꯤ꯫" "ꯈꯪꯗ꯭ꯔꯦꯗ ꯏꯕꯨꯡꯉꯣ, ꯃꯄꯥꯁꯤꯅ ꯅꯣꯡ ꯍꯦꯛ ꯉꯥꯟꯕꯗꯒꯤ ꯅꯨꯃꯤꯠ ꯇꯥꯕ ꯐꯥꯎꯕ ꯌꯨꯇ ꯊꯛꯑꯒ ꯂꯩꯕꯅꯤꯗꯣ꯫ ꯑꯩꯒ ꯏꯆꯥꯒꯅ ꯇꯦꯛ ꯇꯦꯛ ꯍꯣꯠꯅꯔꯒ ꯏꯟꯖꯥꯡ ꯌꯣꯜꯂꯒ ꯐꯪꯂꯛꯄ ꯄꯩꯁꯥꯗꯨꯅꯗꯤ ꯌꯥꯔꯛꯇꯦꯗ꯫ ꯅꯣꯡꯃꯒꯤ ꯆꯔꯥ ꯍꯦꯟꯗꯅꯕ ꯍꯣꯠꯅꯕꯗ ꯃꯊꯣꯡ ꯃꯔꯝ ꯈꯪꯕ ꯌꯨꯝꯕꯥꯜ ꯑꯣꯏꯗ꯭ꯔꯤꯗꯣ꯫ ꯑꯗꯨꯅ ꯂꯥꯏꯖꯁꯦ ꯂꯥꯏꯔꯤꯛ ꯇꯝꯕꯁꯦ ꯇꯣꯛꯍꯜꯂꯒꯦꯅ ꯈꯜꯂꯤ꯫" "ꯏꯃꯥ, ꯀꯔꯤꯒꯤ ꯂꯥꯏꯔꯤꯛ ꯇꯝꯕ ꯇꯣꯛꯇꯣꯏꯅꯣ? ꯇꯣꯛꯄ ꯌꯥꯔꯣꯏ꯫ ꯏꯃꯥ, ꯑꯩꯒꯤꯗꯤ ꯏꯆꯤꯜ ꯏꯅꯥꯎ ꯀꯅꯥꯁꯨ ꯂꯩꯖꯗꯦ꯫ ꯂꯥꯏꯖꯁꯦ ꯑꯩꯒꯤꯗꯤ ꯏꯆꯜ꯫" ꯊꯕꯥꯅ ꯂꯥꯟꯅ ꯂꯧꯗꯅꯕ ꯃꯑꯣꯡꯗ ꯄꯨꯟꯁꯤꯕꯅ ꯍꯥꯏꯔꯛꯄꯅꯤ꯫ ꯑꯗꯨꯕꯨ ꯃꯥꯒꯤ ꯆꯤꯝꯕꯥꯜꯗꯨ ꯀꯅꯥꯅ ꯕ꯭ꯔꯦꯛ ꯐꯥꯕꯤꯔꯛꯄꯅꯣ ꯈꯪꯗꯦ, ꯈꯪꯄꯟ ꯄꯟꯈꯤ꯫ ꯊꯕꯥꯁꯨ ꯒ꯭ꯌꯥꯟ ꯇꯥꯔꯗꯨꯅ, "ꯃꯥꯅꯤ, ꯃꯥꯅꯤ, ꯅꯆꯜꯒꯨꯝꯕꯅꯤ꯫" ꯂꯥꯏꯖꯗꯤ ꯁꯣꯝꯗ ꯏꯁꯧ ꯀꯟꯅ ꯂꯥꯡꯂꯤ꯫ "ꯏꯆꯜ ꯃꯆꯜ, ꯅꯣꯏ ꯅꯄꯥ ꯅꯄꯨꯒꯤ ꯃꯆꯜ ꯏꯆꯜꯂꯣ ꯈꯪꯗꯦꯍꯦ꯫" ꯄꯨꯟꯁꯤꯕꯁꯨ ꯃꯈꯥ ꯇꯥꯔꯛꯏ꯫ "ꯑꯩꯈꯣꯏ ꯃꯌꯥꯝ ꯂꯩꯔꯤꯁꯤꯗꯤ, ꯑꯗꯨꯒꯤꯗꯃꯛꯇ ꯀꯩꯁꯨ ꯋꯥꯕꯤꯔꯨꯅꯨ ꯏꯃꯥ꯫" "ꯈꯪꯗ꯭ꯔꯦꯗ ꯏꯕꯨꯡꯉꯣ, ꯏꯃꯥꯅꯦ ꯍꯥꯏꯐꯝꯒ ꯈꯪꯗꯦ꯫ ꯃꯤꯒꯤ ꯃꯇꯦꯡ ꯂꯧꯔꯒ ꯏꯆꯥꯕꯨ ꯃꯍꯩ ꯇꯝꯍꯟꯕꯁꯨ ꯄꯥꯝꯗ꯭ꯔꯤꯕ ꯇꯧꯔꯤꯁꯦ꯫" ꯇꯟꯖꯥꯗꯨꯗ ꯂꯥꯏꯖꯒꯤ ꯃꯃꯥꯟꯅꯕꯤ ꯂꯥꯏꯖꯒ ꯉꯥꯎꯕ ꯃꯥꯟꯅꯕ ꯑꯅꯤꯗꯨꯁꯨ ꯁ꯭ꯀꯨꯜ ꯗ꯭ꯔꯦꯁꯇꯨ ꯁꯦꯠꯂꯤ꯫ ꯊꯣꯡꯒꯥꯜꯗꯒꯤ ꯂꯥꯏꯖꯕꯨ ꯀꯧ ꯀꯧꯗꯨꯅ ꯆꯦꯜꯂꯛꯏ꯫ ꯑꯟꯖꯨꯒ ꯂꯤꯡꯖꯦꯜꯒꯅ, "ꯂꯥꯏꯖꯥ! ꯂꯥꯏꯖꯥ! ꯂꯥꯏꯖꯥ ꯉꯥꯎꯕꯤ! ꯑꯩꯈꯣꯏ ꯂꯥꯛꯑꯦ!" ꯂꯥꯏꯖꯗꯤ ꯄꯨꯟꯁꯤꯕꯒ ꯊꯕꯥꯒ ꯁꯥꯟꯅꯕ ꯋꯥꯔꯤꯗꯨ ꯇꯥꯔꯒ ꯅꯨꯡꯉꯥꯏꯇ꯭ꯔꯁꯨ ꯇꯨꯃꯤꯟꯅ ꯐꯝꯗꯨꯅ ꯂꯩꯔꯝꯕꯅꯤ꯫ ꯑꯗꯨꯕꯨ ꯃꯃꯥꯟꯅꯕꯤ ꯑꯅꯤꯗꯨꯅ ꯀꯧ ꯀꯧꯗꯨꯅ ꯆꯦꯜꯂꯛꯄꯗꯨ ꯎꯕꯗ ꯂꯥꯏꯖꯥ ꯐꯝꯂꯝꯕꯗꯨ ꯐꯨꯛ ꯍꯧꯒꯠꯂꯒ ꯌꯥꯝ ꯍꯔꯥꯎꯅ, "ꯍꯥꯎ, ꯑꯩ ꯁꯤꯗ ꯏꯀꯥꯏꯕ ꯈꯪꯂꯤꯌꯦ!" ꯑꯁꯤ ꯍꯥꯏꯔꯒ ꯂꯥꯏꯖꯥꯗꯨ ꯆꯦꯟꯊꯣꯔꯛꯏ꯫ ꯑꯅꯤꯗꯨꯁꯨ ꯆꯦꯟꯁꯤꯜꯂꯛꯏ꯫ ꯑꯍꯨꯝꯗꯨ ꯁꯨꯃꯥꯡꯗꯨꯗ ꯈꯪꯀꯣꯟ ꯀꯣꯟꯁꯤꯟꯅꯩ꯫ ꯑꯍꯨꯝꯗꯨꯒꯤ ꯃꯇꯧꯗꯨ ꯎꯕꯗ ꯊꯕꯥꯗꯤ ꯅꯣꯛꯏ꯫ ꯄꯨꯟꯁꯤꯕꯗꯤ ꯉꯛꯅ ꯌꯦꯡꯗꯨꯅ ꯂꯩ꯫ ꯑꯍꯨꯝꯗꯨꯁꯨ ꯀꯣꯜꯂꯤꯗꯨ ꯊꯥꯗꯣꯛꯅꯩ꯫ ꯃꯥꯡꯒꯣꯜꯗ ꯐꯝꯂꯤꯗꯨ ꯎꯕꯤꯕꯒ ꯅꯠꯇꯦ꯫ ꯃꯆꯤꯟꯁꯤꯡꯗꯨꯗꯁꯨ ꯄꯦꯄꯥ ꯄꯦꯄꯥ ꯄꯨꯡꯉꯥꯡꯗ ꯉꯥꯡꯂꯤ꯫ ꯂꯥꯏꯖꯥꯁꯨ ꯏꯀꯥꯏꯕꯒ ꯈꯪꯈꯤꯗ꯭ꯔꯦ꯫ ꯑꯟꯖꯨ ꯂꯥꯏꯖꯥꯗ ꯃꯨꯟꯅ ꯌꯦꯡꯂꯒ, "ꯑꯌꯥ, ꯂꯥꯏꯖꯥ, ꯅꯪ ꯅꯁꯛ ꯌꯥꯝ ꯐꯖꯊꯣꯛꯑꯝꯃꯦ꯫" ꯂꯤꯡꯖꯦꯜꯅ ꯑꯃꯨꯛ, "ꯍꯣꯏꯅꯦ, ꯃꯋꯥꯒ ꯀꯣꯏꯔꯖꯥꯠꯂꯣ ꯁꯤꯕꯣ?" ꯂꯥꯏꯖꯥ ꯏꯄꯪ ꯄꯪꯈꯩ ꯈꯨꯝꯗꯣꯔꯛꯏ, "ꯀꯣꯏꯅꯩ ꯀꯩꯅꯣ꯫" ꯂꯥꯏꯖꯥꯒꯤ ꯋꯥꯗꯨ ꯇꯥꯕꯗ ꯄꯨꯟꯁꯤꯕꯗꯤ ꯁ꯭ꯋꯥꯏ ꯂꯥꯎꯏ꯫ ꯑꯟꯖꯨꯅ, "ꯌꯥꯔꯦ, ꯇꯥꯅꯤꯡꯗ꯭ꯔꯦ ꯏꯕꯦꯝꯃ, ꯁꯛꯇꯥ ꯊꯤ꯫ ꯅꯪꯕꯨ ꯀꯅꯥꯅ ꯄꯥꯝꯕꯤꯗꯧꯔꯤꯒꯦ?" ꯑꯁꯤ ꯍꯥꯏꯔꯒ ꯑꯍꯨꯝꯗꯨ ꯄꯨꯂꯞ ꯅꯣꯛꯃꯤꯟꯅꯩ꯫ ꯊꯕꯥꯅ, "ꯑꯟꯖꯨ, ꯂꯤꯡꯖꯦꯜ, ꯅꯣꯏ ꯑꯅꯤꯕꯨ ꯍꯧꯖꯤꯛ ꯂꯥꯛꯏꯔꯣ?" ꯑꯍꯨꯝꯗꯨ ꯃꯃꯥꯏꯗꯨ ꯐꯠ ꯐꯠ ꯂꯩꯊꯣꯔꯛꯑꯒ ꯃꯥꯡꯒꯣꯜꯗ ꯃꯤꯠꯌꯦꯡꯗꯨ ꯊꯝꯂꯛꯏ꯫ ꯑꯗꯨꯕꯨ ꯃꯁꯛ ꯃꯇꯧ ꯐꯖꯕꯗ, ꯆꯨꯡ ꯐꯤꯔꯥꯜ ꯆꯥꯕꯗ, ꯁꯑꯣꯡ ꯁꯕꯥꯟꯗ, ꯃꯁꯥ ꯅꯥꯟꯕꯗ, ꯁꯝꯀꯛ ꯂꯥꯀꯛꯇ ꯑꯃꯠꯇ ꯋꯥꯠꯇ꯭ꯔꯕ ꯄꯨꯟꯁꯤꯕꯗꯣ ꯉꯁꯤꯗꯤ ꯋꯥꯏꯠ ꯀꯂꯔꯒꯤ ꯄꯣꯂꯣ ꯁꯔꯠ ꯑꯃ ꯂꯤꯠꯂꯤ, ꯕ꯭ꯂꯦꯛ ꯀꯂꯔꯒꯤ ꯖꯤꯟꯁ ꯑꯃ ꯁꯦꯠꯂꯤ, ꯕ꯭ꯂꯦꯛ ꯕꯨꯠ ꯑꯃ ꯇꯣꯡꯏ꯫ ꯈꯨꯗꯥꯡꯗꯅ ꯕ꯭ꯔꯥꯎꯟ ꯀꯂꯔꯒꯤ ꯍꯦꯟ ꯋꯥꯆ ꯑꯃꯁꯨ ꯃꯁꯥ ꯅꯥꯟꯅ ꯁꯤꯔꯤ꯫ ꯍꯦꯛ ꯌꯦꯡꯕꯗ ꯉꯥꯎꯔꯣꯏꯗꯅꯤꯡꯉꯥꯏꯒꯤ ꯃꯆꯥꯛ ꯂꯩꯇꯦ꯫ ꯂꯩꯁꯥꯕꯤ ꯃꯈꯩꯅ ꯎꯕꯗ ꯃꯇꯤꯟ ꯑꯣꯔꯣ ꯑꯣꯔꯣ ꯇꯥꯒꯗꯕ ꯅꯨꯄꯥ ꯑꯃ ꯏꯊꯥ ꯊꯥꯖꯗꯅ ꯂꯥꯏꯖꯥꯍꯣꯏꯒꯤ ꯃꯥꯡꯒꯣꯜꯗ ꯐꯝꯂꯒ ꯂꯩꯔꯝꯕꯗꯨ ꯎꯕꯗ ꯑꯟꯖꯨꯒ ꯂꯤꯡꯖꯦꯜꯒꯗꯤ ꯊꯕꯥꯒꯤ ꯋꯥꯍꯪꯒꯤ ꯄꯥꯎꯈꯨꯝꯒ ꯄꯤꯈꯤꯗ꯭ꯔꯦ꯫ ꯄꯨꯟꯁꯤꯕꯗ ꯃꯃꯤꯠ ꯀꯨꯞꯇꯕ ꯃꯈꯩ ꯌꯦꯡꯂꯒ ꯂꯩ꯫ ꯑꯟꯖꯨꯒ ꯂꯤꯡꯖꯦꯜꯒꯅ ꯄꯨꯟꯁꯤꯕꯗ ꯃꯨꯟꯅ ꯌꯦꯡꯕꯗꯨ ꯎꯕꯗ ꯂꯥꯏꯖꯥꯗꯨ ꯁꯥꯎꯅꯤꯡꯂꯤꯔꯥ ꯈꯝꯕꯜꯂꯤꯔꯥ ꯑꯃ ꯇꯧꯔꯦ꯫ ꯑꯟꯖꯨꯗ ꯑꯃꯨꯛ ꯌꯦꯡ, ꯂꯤꯡꯖꯦꯜꯗ ꯑꯃꯨꯛ ꯌꯦꯡ ꯇꯧꯗꯨꯅ ꯁꯣꯔꯒꯗꯨ ꯐꯨꯏꯅ ꯐꯨꯏꯅ ꯍꯣꯜꯂꯤ꯫ ꯂꯥꯏꯖꯥꯁꯨ ꯄꯨꯟꯁꯤꯕꯕꯨ ꯅꯨꯡꯁꯤꯕꯒꯤ ꯏꯍꯨꯜꯗꯨ ꯊꯃꯣꯏꯗ ꯐꯥꯎꯖꯔꯤꯕꯅꯤ꯫ ꯑꯗꯨꯕꯨ ꯑꯉꯥꯡ ꯑꯣꯏꯕꯅꯤꯅ ꯅꯨꯡꯁꯤꯕ ꯀꯔꯤꯅꯣ ꯈꯪꯕ ꯉꯝꯗꯕꯅꯤ꯫ ꯏꯉꯥꯎ ꯉꯥꯎꯅ ꯂꯩꯖꯕꯅꯤ꯫ ꯅꯨꯡꯁꯤ ꯅꯨꯡꯉꯣꯜꯒꯤ ꯃꯔꯝꯗ ꯈꯪꯖꯗꯦ, ꯑꯗꯨꯕꯨ ꯑꯟꯖꯨꯒ ꯂꯤꯡꯖꯦꯜꯒꯗꯤ ꯃꯄꯥꯜ ꯊꯣꯛꯂꯕꯅꯤꯅ ꯅꯨꯡꯁꯤꯕꯒꯤ ꯃꯔꯝꯗꯗꯤ ꯈꯔ ꯃꯈꯩꯗꯤ ꯈꯪꯉꯤ꯫ ꯂꯥꯏꯖꯗꯣ ꯑꯅꯤꯗꯨꯒꯤ ꯃꯤꯠꯌꯦꯡꯗꯨ ꯈꯪꯁꯥꯎ ꯁꯥꯎꯅꯤꯡꯂꯨꯔ ꯃꯥꯜꯂꯦ꯫ ꯑꯅꯤꯗꯨꯗ ꯋꯥ ꯑꯃꯠꯇ ꯍꯥꯏꯔꯝꯗꯅ ꯃꯥꯡꯒꯣꯜꯗ ꯀꯥꯈꯠꯂꯒ ꯄꯨꯟꯁꯤꯕꯒꯤ ꯃꯅꯥꯛꯇ ꯄ꯭ꯔꯞ ꯄ꯭ꯔꯞ ꯆꯪꯁꯤꯜꯂꯛꯂꯒ ꯄꯨꯟꯁꯤꯕꯒꯤ ꯃꯃꯥꯡꯗ ꯃꯈꯨꯠꯀꯗꯨ ꯇꯤꯡꯊꯣꯛꯂꯒ ꯂꯦꯞꯄꯤ꯫ ꯂꯥꯏꯖꯒꯤ ꯃꯑꯣꯡꯁꯦ "ꯑꯩꯒꯤ ꯏꯔꯜꯅꯤ, ꯅꯣꯏꯒꯤ ꯃꯤꯇꯥꯕ ꯌꯥꯔꯣꯏ" ꯍꯥꯏꯕꯒꯤ ꯃꯑꯣꯡꯅꯤ꯫ ꯑꯗꯨꯒ ꯑꯟꯖꯨꯒ ꯂꯤꯡꯖꯦꯜꯒꯗꯨ ꯆꯩꯊꯔꯛꯏ꯫ "ꯀꯔꯤ ꯃꯤꯠꯌꯦꯡ ꯅꯥꯌꯦꯡꯅꯣ? ꯑꯗꯨꯃꯥꯏꯅ ꯀꯅꯥꯅ ꯀꯅꯥꯗ ꯌꯦꯡꯅꯒꯦ ꯍꯥ? ꯅꯣꯏ ꯑꯅꯤ ꯅꯃꯤꯠꯇꯨ ꯊꯨꯒꯥꯏꯔꯕ꯭ꯔꯥ ꯍꯥ? ꯑꯗꯨꯃꯥꯏꯅ ꯌꯦꯡꯕ ꯌꯥꯔꯣꯏ ꯈꯪꯉꯕ꯭ꯔꯥ ꯑꯩꯈꯣꯏ ꯗꯥꯝꯆꯥꯗ?" ꯑꯁꯤ ꯍꯥꯏꯔꯒ ꯂꯥꯏꯖꯗꯣ ꯂꯦꯞꯂꯤꯕ ꯈꯣꯡꯐꯝꯗꯨꯗꯤ ꯂꯦꯡꯗꯅ ꯃꯃꯥꯏꯗꯣ ꯄꯨꯟꯁꯤꯕꯗ ꯂꯩꯁꯤꯜꯂꯛꯂꯒ, "ꯅꯠꯇ꯭ꯔꯅꯦ ꯗꯥꯝꯆꯥ, ꯌꯥꯔꯣꯏꯀꯣ?" ꯄꯨꯟꯁꯤꯕꯁꯨ ꯉꯥꯏꯍꯥꯛꯇꯪꯗꯨꯗ ꯋꯥꯈꯜꯗꯨ ꯏꯈꯟ ꯈꯟꯊꯗꯅ ꯅꯣꯛꯃꯤ ꯅꯣꯛꯃꯤ ꯍꯣꯏ ꯍꯥꯏꯕꯒꯨꯝ ꯃꯉꯛꯀꯗꯨ ꯅꯣꯝꯂꯛꯏ꯫ ꯑꯟꯖꯨꯒ ꯂꯤꯡꯖꯦꯜꯒꯗꯣ ꯒ꯭ꯌꯥꯟ ꯈꯪꯇꯥ ꯇꯥꯏ꯫ ꯂꯥꯏꯖꯅ "ꯑꯩꯈꯣꯏ ꯗꯥꯝꯆꯥꯒ" ꯍꯥꯏꯔꯛꯄꯗꯨꯗ ꯑꯅꯤꯗꯣ ꯑꯣꯟꯁꯤꯟꯅꯔꯒ ꯉꯛꯅ ꯌꯦꯡꯅꯩ꯫ ꯑꯟꯖꯨ ꯂꯤꯡꯖꯦꯜꯗ ꯍꯥꯏꯐꯦꯠ ꯃꯀꯣꯛꯇꯨ ꯆꯪꯁꯤꯜꯂꯛꯂꯒ ꯇꯞꯅ, "ꯀꯩꯅꯣꯝꯗꯤ ꯂꯩꯔꯦꯍꯦ ꯅꯨꯄꯤ꯫" ꯂꯤꯡꯖꯦꯜꯁꯨ, "ꯁꯣꯏꯗ꯭ꯔꯦꯍꯦ ꯅꯨꯄꯤ꯫" ꯊꯕꯥꯁꯨ ꯇꯧꯔꯤꯕ ꯃꯑꯣꯡꯗꯨ ꯎꯕꯗ ꯂꯥꯏꯖꯕꯨ ꯆꯩꯔꯛꯏ꯫ "ꯂꯥꯏꯖꯥ, ꯅꯪꯕꯨ ꯉꯥꯎꯔꯕꯣ? ꯅꯕꯨꯡꯗꯨꯗ ꯊꯨꯟ ꯑꯣꯟꯁꯤꯜꯂꯤꯗꯨꯕꯣ? ꯅꯪ ꯉꯥꯎꯔꯕꯃꯤ?" "ꯑꯣ, ꯉꯥꯎꯔꯦ, ꯉꯥꯎꯔꯦ꯫ ꯃꯣꯏꯅ ꯄ꯭ꯔꯞ ꯄ꯭ꯔꯞ ꯂꯥꯛꯑꯒ ꯃꯤꯕꯨ ꯆꯥꯗꯧꯗ ꯈꯥꯛꯄ ꯃꯈꯩ ꯌꯦꯡꯕ ꯌꯥꯕ꯭ꯔꯣ?" ꯑꯟꯖꯨꯒ ꯂꯤꯡꯖꯦꯜꯒꯗꯨ ꯅꯣꯛꯏ꯫ "ꯏꯁ, ꯃꯁꯤꯗꯤ ꯑꯁꯦꯡꯕꯒꯤꯁꯨ ꯉꯥꯎꯔꯦꯅ꯫" ꯄꯨꯟꯁꯤꯕꯁꯨ ꯂꯥꯏꯖꯗ ꯌꯦꯡꯂꯒ, "ꯑꯉꯥꯡ, ꯑꯍꯟ ꯍꯥꯏꯕ ꯋꯥꯗ ꯇꯥꯞ ꯇꯥꯞ ꯈꯨꯝꯒꯅꯨ꯫" ꯄꯨꯟꯁꯤꯕꯅ ꯍꯥꯏꯐꯦꯠ ꯉꯥꯡꯂꯛꯄꯗꯨꯗ ꯂꯥꯏꯖꯁꯨ ꯈꯣꯏꯁꯥꯎꯅꯅ ꯃꯥꯡꯒꯣꯜꯗꯒꯤ ꯁꯨꯃꯥꯡꯗ ꯑꯃꯨꯛ ꯀꯨꯝꯊꯈꯤ꯫ ꯑꯟꯖꯨꯒ ꯂꯤꯡꯖꯦꯜꯒꯗꯨ ꯊꯕꯥꯒꯤ ꯃꯅꯥꯛꯇ ꯆꯪꯁꯤꯜꯂꯛꯏ, ꯑꯗꯨꯒ ꯆꯨꯔꯤ ꯇꯥꯐꯝꯗꯨꯗ ꯂꯦꯞꯄꯤ꯫ ꯂꯤꯡꯖꯦꯜꯅ, "ꯅꯦ ꯊꯕꯥ, ꯑꯩꯈꯣꯏ ꯍꯧꯖꯤꯛ ꯂꯥꯛꯄꯅꯦ, ꯌꯨꯝꯗ ꯐꯥꯎꯕ ꯆꯪꯂꯨꯗ꯭ꯔꯤꯌꯦ, ꯂꯝꯕꯤꯗ ꯀꯨꯝꯍꯧꯔꯤꯅꯦ꯫" ꯊꯕꯥ ꯅꯣꯛꯐꯦꯠ ꯇꯧꯔꯒ, "ꯊꯤꯗ, ꯑꯉꯥꯎꯕꯤꯁꯤꯡꯁꯤꯗꯤ, ꯆꯠꯂꯣ ꯆꯠꯂꯣ, ꯅꯐꯤ ꯅꯔꯣꯜꯒꯗꯨ ꯍꯣꯡꯗꯣꯛꯃꯤꯟꯅꯔꯨꯔꯣ ꯆꯠꯂꯣ꯫" "ꯍꯣꯏꯅꯦ ꯊꯕꯥ꯫" ꯑꯁꯤ ꯍꯥꯏꯔꯒ ꯂꯤꯡꯖꯦꯜ ꯂꯥꯏꯖꯗ ꯑꯣꯟꯁꯤꯜꯂꯒ, ꯆꯠꯁꯤ ꯂꯥꯛꯑꯣ ꯂꯥꯏꯖꯥ, ꯅꯪ ꯐꯤꯔꯣꯜ ꯍꯣꯡꯗꯣꯛꯑꯔꯣꯏꯗ꯭ꯔꯣ?" "ꯍꯣꯡꯂꯛꯈꯤꯒꯦ, ꯉꯥꯏꯍꯥꯛ ꯉꯥꯏꯔꯝꯃꯣ꯫" ꯑꯁꯤ ꯍꯥꯏꯔꯒ ꯂꯥꯏꯖꯥꯁꯨ ꯏꯃꯨꯡꯗ ꯆꯦꯟꯁꯤꯟꯈꯤ꯫ ꯊꯕꯥ ꯄꯨꯟꯁꯤꯕꯗ ꯑꯃꯨꯛ ꯑꯣꯟꯁꯤꯜꯂꯒ, "ꯏꯕꯨꯡꯉꯣ, ꯃꯈꯣꯏ ꯑꯍꯨꯝꯁꯦ ꯑꯣꯟꯊꯣꯛꯅꯅꯦ ꯂꯨꯅ ꯇꯤꯟꯅꯈ꯭ꯔꯕ꯫ ꯃꯣꯏ ꯑꯅꯤꯗꯤꯅꯦ ꯏꯝꯐꯥꯜꯗ ꯇꯝꯕꯅꯤ꯫ ꯑꯩꯈꯣꯏꯅ ꯂꯥꯏꯔꯕ ꯑꯣꯏꯔꯨꯕꯅ ꯏꯆꯥꯕꯨ ꯃꯃꯥꯟꯅꯕꯤꯒ ꯄꯨꯟꯅꯅꯦ ꯁ꯭ꯀꯨꯜ ꯇꯝꯍꯟꯕ ꯉꯝꯗ꯭ꯔꯤ꯫" ꯄꯨꯟꯁꯤꯕꯅ ꯈꯨꯝꯕ ꯅꯪꯗ꯭ꯔꯤꯉꯩ ꯂꯥꯏꯖꯥꯒ ꯆꯤꯟ ꯃꯥꯟꯅꯕ ꯑꯟꯖꯨꯅ ꯇꯥꯞ ꯑꯣꯛꯂꯛꯏ꯫ "ꯅꯦ ꯊꯕꯥ, ꯂꯥꯏꯖꯥꯁꯨ ꯍꯟꯗꯛꯇꯤ ꯑꯩꯈꯣꯏ ꯄꯨꯂꯞ ꯇꯝꯃꯤꯟꯅꯗꯧꯅꯤꯀꯣ꯫ ꯑꯩꯈꯣꯏꯕꯨ ꯈꯥꯏꯗꯣꯛꯄꯤꯕꯒꯤ ꯊꯕꯛꯁꯦ ꯈꯔ ꯇꯣꯛꯄꯤꯔꯣ꯫" ꯊꯕꯥ ꯑꯟꯖꯨꯒꯤ ꯄꯥꯎꯈꯨꯝ ꯄꯤꯕ ꯉꯝꯗꯦ꯫ ꯄꯨꯟꯁꯤꯕꯅ ꯑꯣꯏꯅ ꯈꯨꯝꯂꯛꯏ꯫ "ꯇꯝꯍꯟꯅꯤ, ꯇꯝꯍꯟꯅꯤ꯫ ꯅꯣꯏ ꯄꯨꯂꯞ ꯏꯝꯐꯥꯜꯗ ꯇꯝꯍꯟꯗꯣꯏꯅꯤ꯫" ꯄꯨꯟꯁꯤꯕꯒꯤ ꯄꯥꯎꯈꯨꯝꯗꯨꯗ ꯑꯅꯤꯗꯨ ꯈꯪꯌꯦꯡ ꯌꯦꯡꯅꯩ꯫ ꯑꯗꯨꯒ ꯂꯣꯠꯅ ꯆꯤꯔꯣꯜꯒ ꯇꯧꯅꯔꯤ꯫ "ꯋꯥꯎ, ꯃꯁꯛꯁꯤꯒ ꯌꯥꯝ ꯆꯥꯛꯑꯦ ꯍꯥꯏꯕ꯫ ꯂꯥꯏꯖꯥꯒꯤ ꯍꯦꯔꯣ ꯑꯣꯏꯖꯥꯠꯂꯣ? ꯑꯣꯏꯔꯝꯗ꯭ꯔꯗꯤ ꯐꯅꯤꯗ꯫" ꯂꯤꯡꯖꯦꯜꯅ ꯃꯃꯤꯠ ꯀꯨꯞꯂꯗꯨꯅ ꯑꯟꯖꯨꯒꯤ ꯄꯥꯝꯕꯣꯝꯗ ꯈꯨꯖꯤꯟꯅ ꯁꯤꯛꯏ꯫ ꯇꯥꯅꯤ ꯍꯥꯏꯕꯒꯤ ꯃꯇꯥꯒꯨꯝꯅꯤ ꯃꯥꯒꯤꯗꯨ꯫ ꯄꯨꯟꯁꯤꯕꯁꯨ ꯑꯅꯤꯗꯨꯒꯤ ꯋꯥꯗꯨ ꯇꯥꯔꯤꯕꯅꯤ꯫ ꯑꯗꯨꯅ ꯃꯥꯁꯨ ꯋꯥꯈꯜꯗꯨꯗ ꯈꯜꯂꯤ꯫ "ꯆꯥꯅꯩꯗ, ꯁꯣꯅꯣꯒꯤ ꯒ꯭ꯔꯨꯞꯁꯦ ꯄꯨꯡꯕꯥ ꯆꯥꯏ꯫ ꯅꯣꯏ ꯑꯍꯨꯝ ꯇꯤꯟꯅꯕ ꯑꯗꯨꯝ ꯌꯥꯅꯤ꯫" ꯂꯥꯏꯖꯥꯁꯨ ꯐꯤꯔꯣꯜ ꯍꯣꯡꯕ ꯂꯣꯏꯔꯗꯨꯅ ꯊꯣꯔꯛꯏ꯫ ꯂꯥꯏꯖꯥꯗꯨ ꯉꯁꯤꯗꯤ ꯀꯔꯤ ꯋꯥꯈꯜ ꯈꯟꯕꯅꯣ ꯈꯪꯗꯦ, ꯐꯨꯔꯤꯠꯀꯗꯨ ꯈꯔ ꯐꯕ ꯑꯃ ꯂꯤꯠꯂꯛꯏ꯫ ꯂꯥꯏꯖꯥꯅ ꯊꯣꯔꯛꯄꯗꯨꯗ ꯂꯩꯔꯤꯕ ꯃꯌꯥꯝꯗꯨ ꯂꯣꯏꯅ ꯌꯦꯡꯅꯔꯛꯏ꯫ ꯂꯥꯏꯖꯥꯁꯨ ꯃꯃꯤꯠꯇꯨ ꯃꯈꯥꯗ ꯌꯦꯡꯗꯕꯤꯗ ꯂꯤꯠꯂꯤꯕ ꯐꯨꯔꯤꯠꯇꯨꯗ ꯌꯦꯡ ꯌꯦꯡꯗꯨꯅ ꯅꯣꯛꯐꯦꯠ ꯅꯣꯛꯐꯦꯠ ꯇꯧꯗꯨꯅ ꯂꯥꯛꯄꯗ ꯗꯥꯔꯤ ꯀꯨꯝꯊꯐꯝꯗꯨ ꯌꯧꯔꯦ ꯍꯥꯏꯕ ꯈꯪꯍꯧꯗ꯭ꯔꯦ꯫ ꯈꯣꯡ ꯅꯥꯝꯃꯗꯨ ꯍꯥꯟꯅ ꯈꯪꯀꯨꯝ ꯀꯨꯝꯊꯈꯤꯕꯗꯗꯤ ꯃꯁꯥꯗꯨ ꯀꯟꯇ꯭ꯔꯣꯜ ꯇꯧꯕ ꯉꯝꯗ꯭ꯔ ꯃꯥꯜꯂꯦ꯫ ꯂꯥꯏꯖꯥ ꯆꯨꯔꯤ ꯇꯥꯐꯝꯗꯨꯗ ꯎꯐꯅ ꯍꯦꯛꯇ ꯇꯥꯁꯤꯟꯈꯤ꯫ "ꯑꯌꯣ ꯏꯃꯥ! ꯁꯤꯔꯦ!" ꯂꯥꯏꯖꯥꯕꯨ ꯌꯦꯡꯖꯔꯝꯕ ꯄꯨꯟꯁꯤꯕꯗꯨ ꯐꯨꯛ ꯍꯧꯒꯠꯂꯛꯏ꯫ "ꯑꯉꯥꯡ!" ꯄꯨꯟꯁꯤꯕꯁꯨ ꯈꯪꯀꯧ ꯀꯧꯔꯛꯏ꯫ ꯑꯗꯨꯒ ꯌꯥꯝ ꯄꯥꯈꯠꯅ ꯃꯥꯡꯒꯣꯜꯗꯒꯤ ꯐꯟ ꯆꯣꯡꯊꯔꯛꯏ꯫ ꯄꯨꯟꯁꯤꯕꯒꯤ ꯃꯑꯣꯡꯗꯨ ꯎꯕꯗ ꯃꯃꯥꯟꯅꯕꯤ ꯑꯅꯤꯗꯨꯗꯤ ꯂꯥꯏꯖꯥꯒꯤ ꯃꯅꯥꯛꯇꯁꯨ ꯆꯪꯅꯤ ꯀꯥꯎꯕ ꯃꯈꯩ ꯑꯅꯤꯗꯨꯒꯤ ꯃꯇꯧꯗꯨꯗꯕꯨ ꯉꯛꯅ ꯌꯦꯡꯗꯨꯅ ꯂꯩꯈ꯭ꯔꯦ꯫